ꯍꯜꯂꯣ ꯃꯅꯤꯄꯨꯔ ꯇꯥꯕꯤꯔꯤꯕꯁꯤꯡꯕꯨ ꯑꯍꯥꯟꯕꯃꯛꯇꯗ ꯇꯔꯥꯝꯅ ꯑꯣꯛꯆꯔꯤ꯫ ꯉꯁꯤꯁꯤ ꯏꯔꯥꯏ ꯅꯨꯃꯤꯠ ꯑꯣꯏꯕꯅ ꯍꯛꯁꯦꯜꯒꯤ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝ ꯊꯝꯖꯔꯤ꯫ ꯉꯁꯤꯒꯤ ꯂꯧꯈꯠꯆꯔꯤꯕ ꯍꯤꯔꯝꯗꯤ ꯑꯏꯪ ꯑꯁꯥ ꯑꯣꯜꯂꯛꯄ, ꯍꯧꯖꯤꯛꯁꯤ ꯑꯩꯈꯣꯏꯒꯤ ꯀꯥꯂꯦꯟ ꯊꯥ ꯂꯣꯏꯁꯤꯜꯂꯛꯂꯒ ꯇꯞꯅ ꯇꯞꯅ ꯅꯤꯡꯊꯝ ꯊꯥ ꯆꯪꯁꯤꯜꯂꯛꯄꯒꯤ ꯂꯪꯗꯥꯏꯒꯤ ꯈꯔ ꯑꯌꯨꯛ ꯑꯁꯤ ꯏꯪꯕ ꯍꯧꯔꯛꯄ ꯃꯇꯝꯗꯨ ꯑꯣꯏꯔꯕꯅꯤ꯫ ꯃꯇꯝ ꯑꯁꯤꯗ ꯑꯉꯥꯡꯁꯤꯡꯗ ꯁꯤꯒꯨꯝꯕ ꯁꯤꯖꯟ ꯆꯦꯟꯖ ꯇꯧꯔꯛꯄ ꯃꯇꯝꯁꯤꯗ ꯃꯔꯨꯑꯣꯏꯅ ꯌꯥꯝꯅ ꯅꯧꯔꯤꯕ ꯑꯉꯥꯡ ꯑꯃꯗꯤ ꯄꯨꯡꯀꯛ ꯆꯥꯎꯔꯕ ꯑꯉꯥꯡꯁꯤꯡꯗ ꯊꯦꯡꯅꯒꯟꯕ ꯂꯥꯏꯅꯥꯁꯤꯡꯁꯤ ꯀꯔꯤ ꯀꯔꯤꯅꯣ, ꯑꯗꯨꯒ ꯃꯈꯣꯏꯁꯤꯡꯁꯤ ꯀꯔꯤꯅ ꯊꯣꯛꯍꯟꯕꯅꯣ, ꯑꯗꯨꯒ ꯀꯝꯗꯧꯅ ꯂꯥꯌꯦꯡꯒꯗꯒꯦ ꯍꯥꯏꯕꯁꯤꯒꯤ ꯃꯇꯥꯡꯗ ꯊꯝꯖꯕ ꯍꯤꯔꯝꯅꯤ꯫ ꯍꯤꯔꯝ ꯑꯁꯤꯒꯤ ꯃꯇꯥꯡꯗ ꯃꯤꯌꯥꯝꯒꯤ ꯋꯥꯍꯪ ꯄꯥꯎꯈꯨꯝ ꯄꯤꯕꯤꯅꯕ ꯁ꯭ꯇꯨꯗꯤꯑꯣꯗ ꯂꯦꯡꯁꯤꯟꯕꯤꯔꯤꯕ ꯉꯁꯤꯒꯤ ꯑꯦꯛꯁꯄꯔꯠꯅ ꯗꯣꯛꯇꯔ ꯂꯣꯡꯖꯝ ꯕꯁꯟꯇ, ꯄꯤꯗꯤꯌꯥꯇ꯭ꯔꯤꯛ ꯀꯟꯁꯜꯇꯦꯟꯠ ꯑꯣꯏꯅ ꯂꯩꯕꯤꯕꯅꯤ꯫ ꯑꯗꯨꯒ ꯗꯣꯛꯇꯔꯅ ꯆꯤꯜꯂꯕ ꯃꯇꯝ ꯀꯥꯏꯊꯣꯛꯄꯤꯗꯨꯅ ꯂꯦꯡꯕꯤꯔꯛꯄꯒꯤꯗꯃꯛ ꯊꯥꯒꯠꯆꯔꯤ, ꯇꯔꯥꯝꯅ ꯑꯣꯛꯆꯔꯤ꯫ Good morning, thank you. ꯃꯤꯌꯥꯝꯅ ꯉꯁꯤꯒꯤ ꯊꯧꯔꯝ ꯑꯁꯤꯗ ꯁꯔꯨꯛ ꯌꯥꯕꯤꯅꯕꯒꯤꯗꯃꯛꯇ ꯑꯩꯈꯣꯏꯒꯤ ꯃꯃꯥꯡꯒꯤ ꯊꯧꯔꯝꯁꯤꯡꯗꯁꯨ ꯑꯗꯨꯃꯛ ꯁꯤꯖꯤꯟꯅꯖꯕ ꯇꯦꯂꯤꯐꯣꯟꯁꯤ ꯑꯃꯨꯛꯇꯪ ꯅꯤꯡꯁꯤꯡꯖꯍꯧꯒꯦ꯫ ꯁꯤꯗ ꯗꯥꯏꯜ ꯇꯧꯕꯤꯔꯛꯂꯒ ꯗꯣꯛꯇꯔꯗꯒꯤ ꯍꯪꯕꯤꯅꯤꯡꯕ, ꯈꯪꯕꯤꯅꯤꯡꯕ ꯋꯥꯐꯝꯁꯤꯡ ꯍꯪꯕꯤꯔꯛꯄ ꯌꯥꯒꯗꯧꯔꯤꯕꯅꯤ꯫ 9362327078 ꯍꯥꯏꯔꯤꯕ ꯅꯝꯕꯔꯁꯤꯗ ꯗꯥꯏꯜ ꯇꯧꯕꯤꯔꯛꯂꯒ ꯗꯣꯛꯇꯔꯗꯒꯤ ꯋꯥꯐꯝꯁꯤꯡ ꯈꯪꯕꯤꯕ ꯌꯥꯒꯅꯤ꯫ ꯑꯃꯨꯛꯇꯪꯒ ꯅꯤꯡꯁꯤꯡꯖꯒꯦ, 9362327078 ꯍꯥꯏꯔꯤꯕ ꯅꯝꯕꯔꯁꯤꯗ ꯗꯥꯏꯜ ꯇꯧꯕꯤꯔꯛꯂꯒ ꯊꯧꯔꯝꯁꯤꯗ ꯁꯔꯨꯛ ꯌꯥꯕꯤꯌꯨ꯫ ꯗꯣꯛꯇꯔꯗꯒꯤ ꯈꯪꯕꯤꯅꯤꯡꯕꯁꯤꯡ ꯍꯪꯕꯤꯔꯛꯄ ꯌꯥꯒꯅꯤ꯫ ꯗꯣꯛꯇꯔ, ꯍꯧꯖꯤꯛꯁꯤ ꯀꯥꯂꯦꯟꯒꯤ ꯃꯇꯝꯁꯤ ꯇꯞꯅ ꯇꯞꯅ ꯂꯣꯏꯁꯤꯜꯂꯛꯂꯒ ꯅꯤꯡꯊꯝꯊꯥꯒꯤ ꯆꯪꯉꯝꯗꯥꯏꯒꯤ ꯃꯇꯥꯡꯗꯨꯗ ꯑꯩꯈꯣꯏꯁꯤ ꯄꯨꯟꯅ ꯂꯩꯃꯤꯟꯅꯔꯤ꯫ ꯑꯗꯨꯅ ꯁ꯭ꯋꯥꯏꯁꯤꯗꯩꯁꯤꯗ ꯑꯉꯥꯡꯁꯤꯡꯗ ꯇꯣꯏꯅ ꯊꯦꯡꯅꯒꯟꯕ, ꯍꯧꯖꯤꯛ OPDꯗ ꯑꯗꯒꯤ ꯗꯣꯛꯇꯔꯒꯤ ꯅꯥꯛꯇ ꯌꯦꯡꯕ ꯂꯥꯛꯄꯁꯤꯡꯁꯦ, ꯃꯁꯤ ꯀꯔꯤ ꯀꯔꯤ ꯑꯅꯥꯕꯁꯤꯡ ꯑꯣꯏꯅ ꯂꯥꯛꯄꯒꯦ ꯑꯝꯇ ꯇꯥꯛꯄꯤꯌꯨ꯫ ꯄꯨꯝꯅꯃꯛꯄꯨ ꯈꯨꯔꯨꯝꯖꯔꯤ꯫ ꯌꯥꯝ ꯅꯨꯡꯉꯥꯏ꯫ ꯍꯧꯖꯤꯛ ꯑꯩꯈꯣꯏꯅ ꯊꯦꯡꯅꯔꯤꯕꯁꯤꯒ ꯉꯁꯤꯒꯤ ꯊꯝꯃꯤꯕ ꯇꯣꯄꯤꯛꯁꯤꯒ ꯍꯧꯖꯤꯛ ꯆꯨꯝꯃꯦ, ꯉꯁꯥꯏꯅꯁꯨ ꯍꯥꯏꯕꯤꯈ꯭ꯔꯦ ꯇꯥꯃꯣꯅꯁꯨ, ꯁꯤꯖꯅꯦꯜ ꯆꯦꯟꯖ, ꯑꯗꯒꯤ ꯂꯨꯕꯁꯤꯅ ꯑꯃꯨꯛ ꯄꯣꯁ ꯀꯣꯚꯤꯗꯁꯨ ꯑꯣꯏꯔꯒ ꯑꯩꯈꯣꯏ because of global warming ꯈꯔ ꯈꯔ ꯉꯟꯕꯗꯧ ꯇꯧꯏꯁꯦꯅ ꯑꯃꯨꯛ ꯑꯍꯟꯁꯤꯡꯅꯁꯨ ꯂꯣꯏ ꯆꯨꯝꯃꯦ ꯑꯗꯨꯝ ꯍꯥꯏ꯫ ꯍꯟꯗꯛ ꯑꯃꯨꯛ ꯀꯩꯅꯣꯁꯦ, ꯀꯥꯂꯦꯟꯁꯤ ꯉꯟꯈꯠꯈꯤ, ꯈꯔ ꯉꯟꯅ ꯂꯥꯛꯏ ꯍꯥꯟꯅ ꯑꯩꯈꯣꯏꯅ ꯊꯦꯡꯅꯔꯝꯕꯗꯒꯤ, ꯑꯗꯩ ꯅꯣꯡꯖꯨ ꯊꯥꯁꯨ ꯉꯟꯈꯠꯄꯗꯧ ꯇꯧꯏ꯫ ꯑꯗꯨꯃꯥꯏꯅ ꯏꯪꯕꯁꯤꯁꯨ ꯍꯧꯖꯤꯛ ꯗꯦ ꯇꯥꯏꯝꯗꯗꯤ ꯌꯥꯝ ꯁꯥꯔꯤ, ꯑꯗꯨ ꯑꯣꯏꯔꯁꯨ ꯑꯌꯨꯛꯇꯗꯤ ꯌꯥꯝ ꯐꯖꯅ ꯏꯪꯉꯦ꯫ ꯑꯗꯨꯅ ꯁꯤꯖꯟꯁꯦ ꯏꯪꯕꯅ ꯅꯣꯔꯃꯦꯜ ꯏꯪꯉꯛꯄ ꯃꯇꯝ ꯆꯥꯔꯗꯤ ꯐꯩ, ꯈꯤꯇꯪ ꯉꯟꯕꯁꯤꯅ ꯑꯃꯨꯛ ꯑꯌꯨꯛꯇꯅ ꯈꯪ ꯏꯪ ꯏꯪꯕ, ꯑꯗꯩ ꯁꯥꯕꯁꯤ ꯁꯤꯅ ꯑꯃꯨꯛ ꯍꯦꯟꯅ ꯍꯦꯜꯂꯤ꯫ ꯑꯩꯈꯣꯏꯅ ꯑꯉꯥꯡꯁꯤꯡ ꯉꯁꯥꯏ ꯇꯣꯏꯅ ꯊꯦꯡꯅꯕ ꯁꯨꯃꯥꯏꯅ ꯁꯤꯖꯅꯦꯜ ꯆꯦꯟꯖꯦꯁ ꯍꯧꯖꯤꯛ, ꯑꯗꯨꯅ ꯑꯩꯈꯣꯏꯅ OPDꯗ ꯑꯗꯨꯝ ꯅꯣꯔꯃꯦꯜꯂꯤ ꯊꯦꯡꯅꯕꯗ ꯉꯁꯥꯏꯒꯤ ꯇꯣꯏꯅ ꯊꯦꯡꯅꯕ ꯑꯗꯨꯝ ꯍꯥꯏꯔꯒ ꯂꯣꯛ ꯈꯨꯔꯥꯏ, ꯗꯥꯏꯔꯤꯌꯥ ꯍꯥꯏꯕꯁꯤꯅ ꯑꯗꯨꯝ ꯈ꯭ꯋꯥꯏꯗꯒꯤ ꯇꯧꯔꯤꯁꯦ ꯔꯦꯁꯄꯤꯔꯦꯇꯔꯤ ꯇ꯭ꯔꯦꯛ ꯏꯟꯐꯦꯛꯁꯟ, ꯑꯩꯈꯣꯏꯅ ꯁꯣꯔ ꯍꯣꯟꯕꯒꯤ ꯎꯇꯣꯡꯒ ꯃꯔꯤ ꯂꯩꯅꯕꯗ ꯈꯦꯕꯒꯤ ꯑꯉꯥꯡꯁꯤ ꯑꯗꯨꯛꯀꯤ ꯃꯇꯤꯛ ꯐꯪꯉꯦ꯫ ꯁꯤꯃ, ꯑꯗꯨꯒ ꯃꯊꯪꯗꯅ ꯒꯦꯁꯇ꯭ꯔꯣꯏꯟꯇꯦꯁꯇꯥꯏꯅꯦꯜ ꯇ꯭ꯔꯦꯛ ꯔꯤꯂꯦꯇꯦꯗ, ꯑꯩꯈꯣꯏꯒꯤ ꯊꯤꯕꯣꯡ ꯊꯤꯔꯤꯟꯒ ꯃꯔꯤ ꯂꯩꯅꯕꯁꯤꯡ, ꯃꯔꯨꯑꯣꯏꯅ ꯗꯥꯏꯔꯤꯌꯥꯒꯨꯝꯕ, ꯑꯣꯕ ꯐꯥꯏꯕ ꯑꯉꯥꯡꯁꯤꯡ, ꯑꯗꯒꯤ ꯇꯥꯏꯐꯣꯏꯗ ꯏꯆꯝ ꯆꯝꯅ, ꯑꯗꯨꯒ ꯃꯐꯝ ꯈꯔꯗꯤ ꯌꯥꯝꯅ ꯇꯣꯏꯅꯗꯤ ꯅꯠꯇꯕ, ꯔꯤꯌꯔꯂꯤ ꯑꯩꯈꯣꯏ ꯍꯦꯄꯥꯇꯥꯏꯇꯤꯁ, ꯖꯣꯟꯗꯤꯁꯀꯨꯝꯕꯒ ꯃꯔꯤ ꯂꯩꯅꯕ ꯑꯉꯥꯡꯁꯤꯡꯅ ꯅꯥꯕ ꯑꯃ, ꯑꯗꯒꯤ ꯑꯍꯨꯝꯁꯨꯕꯗꯅ ꯈꯤꯇꯪ ꯀꯪꯁꯤꯜꯂꯛꯄꯒꯤ ꯁ꯭ꯀꯤꯟ ꯗ꯭ꯔꯥꯏ ꯑꯣꯏꯕ, ꯑꯗꯨꯒ ꯃꯌꯥꯝ ꯀ꯭ꯔꯥꯎꯗꯤꯡ ꯑꯣꯏꯕꯅ ꯃꯔꯝ ꯑꯣꯏꯔꯒ ꯇꯧꯔꯛꯄ ꯁ꯭ꯀꯤꯟ ꯔꯤꯂꯦꯇꯦꯗ ꯎꯟꯁꯥꯒꯤ ꯃꯔꯤ ꯂꯩꯅꯕ ꯂꯥꯏꯅꯥꯁꯤꯡ꯫ ꯈ꯭ꯋꯥꯏꯗꯒꯤ ꯀꯃꯟ ꯑꯣꯏꯔꯁꯦ ꯑꯩꯈꯣꯏꯅ ꯍꯦꯟ ꯐꯨꯠ ꯃꯥꯎꯠ ꯗꯤꯖꯤꯖꯅ ꯚꯥꯏꯔꯦꯜꯒꯤ ꯑꯃ ꯐꯖꯅ ꯐꯪꯉꯦ ꯁꯤꯃ ꯀꯦꯁ ꯌꯥꯝꯅ꯫ ꯍꯣꯏ꯫ ꯑꯗꯨꯒ ꯈ꯭ꯋꯥꯏꯗꯒꯤ ꯅꯨꯡꯉꯥꯏꯇꯕ ꯍꯥꯏꯒ ꯇꯥꯔꯦ, ꯑꯩꯅ ꯆꯍꯤ 20ꯒꯤ ꯑꯉꯥꯡꯒ ꯔꯤꯂꯦꯇꯦꯗ ꯂꯩꯖꯔꯛꯄ ꯗꯤꯄꯥꯔꯠꯃꯦꯟ ꯃꯔꯤ ꯂꯩꯅꯕꯁꯤꯗ ꯑꯃꯨꯛꯇ ꯊꯦꯡꯅꯗ꯭ꯔꯤꯕ ꯃꯑꯣꯡꯗ ꯑꯩꯈꯣꯏꯅ ꯄꯤꯗꯤꯌꯥꯇ꯭ꯔꯤꯛ ꯕꯤꯍꯦꯕꯤꯌꯔꯦꯜ ꯄ꯭ꯔꯣꯕ꯭ꯂꯦꯝ ꯍꯥꯏꯇꯥꯔꯦ, ꯑꯩꯈꯣꯏꯅ ꯑꯉꯥꯡ ꯆꯥꯎꯔꯛꯄꯁꯤꯡꯒ ꯑꯗꯒꯤ ꯃꯥꯒꯤ ꯍꯩꯁꯤꯡꯕ ꯁ꯭ꯀꯤꯜꯒ ꯃꯔꯤ ꯂꯩꯅꯕꯗ ꯏꯁꯨ ꯈꯔ, ꯃꯔꯨꯑꯣꯏꯅ ꯄꯣꯁ ꯀꯣꯚꯤꯗ ꯄꯦꯟꯗꯦꯃꯤꯛꯅ ꯑꯗꯨꯛꯀꯤ ꯃꯇꯤꯛ ꯁꯣꯁꯥꯏꯇꯤꯁꯦ ꯄꯨꯔꯥ ꯌꯨꯅꯤꯚꯔꯁ ꯃꯥꯂꯦꯝꯁꯤꯃ ꯁꯐꯔ ꯇꯧꯔꯕ ꯃꯇꯨꯡꯗ ꯍꯧꯖꯤꯛꯇ ꯑꯉꯥꯡꯁꯤꯡꯁꯦ ꯃꯇꯝ ꯇꯨ ꯀꯣꯚꯤꯗ-19 ꯃꯌꯥꯝꯗꯁꯨ ꯈꯪꯕꯤꯔꯦ ꯂꯣꯏꯅ꯫ ꯁꯤꯒꯤ ꯃꯇꯨꯡꯗ ꯄꯣꯛꯈꯤꯕ ꯑꯉꯥꯡ ꯅꯠꯇ꯭ꯔꯒ ꯃꯇꯝꯗꯨꯗ ꯁ꯭ꯀꯨꯂꯤꯡ ꯇꯧꯔꯛꯄ ꯄꯤꯛꯏꯕ ꯑꯉꯥꯡꯁꯤꯡꯒꯤ ꯁꯐꯔ ꯇꯧꯈꯤꯕ ꯍꯥꯏꯇꯥꯔꯦ ꯑꯩꯈꯣꯏꯅ ꯗꯣꯛꯇꯔ꯫ ꯕ꯭ꯔꯦꯟ ꯈ꯭ꯋꯥꯏꯗꯒꯤ ꯄꯣꯁ ꯀꯣꯚꯤꯗ ꯔꯤꯂꯦꯇꯦꯗ ꯏꯁꯨꯗ ꯁꯤꯒꯨꯝꯕꯁꯤ ꯌꯥꯎꯋꯤ꯫ ꯕꯤꯍꯦꯕꯤꯌꯔꯦꯜ ꯑꯩꯈꯣꯏꯅ ꯑꯣꯇꯤꯖꯝ ꯁ꯭ꯄꯦꯛꯇ꯭ꯔꯝ ꯗꯤꯁꯑꯣꯔꯗꯔ ꯑꯗꯨꯝ ꯃꯃꯥ ꯃꯄꯥꯁꯤꯡꯅꯁꯨ ꯈꯪꯕꯤꯅꯤ꯫ ꯍꯦꯛ ꯃꯆꯥꯁꯤꯡꯁꯦ ꯑꯩꯈꯣꯏꯅ OPDꯗ ꯑꯉꯥꯡꯁꯦ ꯗꯣꯛꯇꯔ ꯐꯖꯅ ꯋꯥ ꯉꯥꯡꯗꯦ, ꯑꯗꯩ ꯑꯩꯈꯣꯏꯅ ꯀꯧꯕꯗ ꯅꯣꯔꯃꯦꯜꯂꯤ ꯕꯤꯍꯦꯕ ꯇꯧꯗꯦ, ꯅꯠꯇ꯭ꯔꯒ ꯃꯥ ꯊꯣꯛꯄ ꯑꯃ ꯁꯥꯟꯅ ꯂꯩ꯫ ꯁꯨꯝꯕ ꯄꯣꯠꯁꯦ ꯑꯩꯈꯣꯏꯅ ꯕꯤꯍꯦꯕꯤꯌꯔꯦꯜ ꯄꯤꯗꯤꯌꯥꯇ꯭ꯔꯤꯛ ꯔꯤꯂꯦꯇꯦꯗ ꯍꯥꯏꯇꯥꯔꯦ, ꯁꯨꯝꯕ ꯄꯣꯠꯁꯦ ꯌꯥꯝꯅ ꯐꯪꯉꯤ ꯊꯥꯖꯗꯅ꯫ ꯍꯣꯏ, ꯃꯁꯤ ꯅꯣꯔꯃꯦꯜꯂꯤ ꯁꯨꯃꯥꯏꯅ ꯕꯤꯍꯦꯕꯤꯌꯔꯦꯜ ꯄ꯭ꯔꯣꯕ꯭ꯂꯦꯝ ꯂꯩꯔꯣꯏꯗꯕꯅꯦꯕ ꯑꯉꯥꯡꯗꯨꯒꯤ ꯆꯍꯤ ꯃꯇꯥꯡꯗꯨꯗ꯫ ꯂꯩꯔꯣꯏꯗꯕꯅꯤ꯫ ꯁꯣ ꯅꯣꯔꯃꯦꯜꯂꯤ ꯑꯩꯈꯣꯏꯒꯤ ꯍꯥꯟꯅ ꯁ꯭ꯀꯨꯜ ꯑꯃ ꯂꯩꯔꯛꯄ ꯅꯠꯇ꯭ꯔꯒ ꯃꯃꯥ ꯃꯄꯥꯒ ꯂꯣꯏꯅꯗꯅ ꯅꯣꯔꯃꯦꯜꯂꯤ ꯐ꯭ꯂꯣꯗ ꯂꯩꯔꯒꯗꯤ ꯃꯥꯒꯤ ꯃꯇꯝ ꯆꯥꯅ ꯂꯣꯏ ꯂꯩꯔꯤ ꯗꯤꯕꯂꯞꯃꯦꯟ, ꯃꯥꯒꯤ ꯃꯥꯏꯜꯁ꯭ꯇꯣꯟ ꯃꯌꯥꯝ ꯑꯃ꯫ ꯑꯗꯨ ꯃꯇꯝ ꯆꯥ ꯆꯥꯅ ꯑꯦꯆꯤꯞ ꯇꯧꯒꯗꯕꯅꯤ꯫ ꯑꯗꯩ ꯋꯥ ꯉꯥꯡꯕ ꯉꯁꯥꯏ ꯄꯦꯔꯦꯟꯁꯤꯡꯅ ꯄꯥꯈꯠꯂꯤꯕ ꯋꯥ ꯉꯥꯡꯕꯒꯤ ꯃꯇꯝ ꯆꯥꯗꯕ, ꯊꯦꯡꯊꯔꯛꯄ, ꯁꯨꯝꯕ ꯃꯌꯥꯝꯁꯦ ꯌꯥꯝ ꯐꯪꯉꯤ꯫ ꯍꯣꯏ, ꯑꯍꯥꯟꯕ ꯐꯣꯟ ꯀꯣꯜ ꯑꯝꯇ ꯂꯧꯈꯠꯆꯒꯦ, ꯗꯣꯛꯇꯔ꯫ ꯍꯜꯂꯣ꯫ ꯍꯜꯂꯣ꯫ ꯇꯥꯖꯔꯦ꯫ ꯃꯤꯡ ꯂꯩꯐꯝ ꯍꯥꯏꯕꯤꯔꯒ ꯋꯥꯍꯪ ꯍꯪꯕꯤꯌꯨ꯫ ꯁꯥꯔ, ꯑꯩ ꯐꯣꯟ ꯇꯧꯖꯔꯛꯏꯁꯤ ꯕꯝ ꯃꯈꯥꯗꯒꯤ ꯅꯥꯎꯔꯦꯝ ꯔꯥꯖꯨꯅꯤ, ꯁꯥꯔ꯫ ꯑꯩ ꯀꯩꯒꯨꯝꯕ ꯑꯃ ꯗꯣꯛꯇꯔꯗꯒꯤ ꯈꯪꯖꯅꯤꯡꯕꯅ, ꯍꯧꯖꯤꯛꯁꯤ ꯀꯥꯂꯦꯟꯗꯅ ꯁꯥꯕ, ꯀꯥꯂꯦꯟ ꯃꯇꯝꯗ ꯁꯥꯕ ꯌꯥꯕꯒꯤ ꯁꯥꯔꯒ, ꯑꯗꯒꯤ ꯅꯤꯡꯊꯝꯊꯥꯒꯤ ꯃꯇꯝꯁꯤꯅ ꯈꯪꯏꯪ ꯏꯪꯕ, ꯑꯗꯩꯗ ꯑꯉꯥꯡ ꯅꯨꯄꯤꯁꯤꯡꯁꯤꯗ ꯑꯩꯈꯣꯏ ꯈꯣꯡ ꯍꯥꯝꯕ, ꯗꯥꯏꯔꯤꯌꯥ ꯅꯠꯇ꯭ꯔꯒ ꯂꯥꯏꯅꯥꯁꯤ ꯖꯥꯠ ꯖꯥꯠꯀꯤ ꯃꯈꯜꯒꯤ ꯊꯧꯔꯝꯁꯤ ꯂꯥꯛꯑꯦꯕ꯫ ꯂꯥꯛꯄꯁꯤꯗ ꯀꯃꯥꯏꯅ ꯇꯧꯅ ꯑꯩꯈꯣꯏ ꯃꯁꯤꯗꯒꯤ ꯆꯦꯛꯁꯤꯟꯒꯗꯒꯦ, ꯀꯃꯥꯏꯅ ꯇꯧꯅ ꯉꯥꯛꯊꯣꯛꯀꯗꯒꯦ, ꯑꯗꯒꯤ ꯁꯤꯗꯤ ꯀꯃꯥꯏꯅ ꯇꯧꯒꯦ? ꯁꯤꯝꯇꯪ ꯁꯥꯔꯅ ꯇꯥꯛꯄꯤꯔꯝꯃꯒꯗꯤ ꯌꯥꯝꯅ ꯅꯨꯡꯉꯥꯏꯕ ꯑꯄꯦꯟꯕ ꯑꯣꯏꯒꯅꯤ ꯍꯥꯏꯖꯅꯤꯡꯕ, ꯁꯥꯔ꯫ ꯍꯣꯏ, ꯍꯣꯏ, ꯐꯅꯤ, ꯐꯅꯤ꯫ ꯃꯔꯨꯑꯣꯏꯅ ꯑꯉꯥꯡꯁꯤꯡꯗ ꯅꯥꯔꯛꯀꯗꯧꯔꯤꯕꯁꯤꯡꯗꯨꯗꯒꯤ ꯉꯥꯛꯊꯣꯛꯍꯧꯅꯅꯕꯒꯤ ꯂꯝꯕꯤꯁꯤꯡ, ꯃꯁꯤ ꯂꯣꯏꯔꯝꯗꯥꯏꯗ ꯍꯪꯒꯦꯅ ꯈꯟꯖꯔꯝꯕꯅꯤ, ꯑꯗꯣ ꯍꯪꯕꯤꯔꯛꯂꯕꯅꯤꯅ ꯗꯣꯛꯇꯔꯅ꯫ ꯍꯣꯏ, ꯆꯨꯝꯃꯦ꯫ ꯉꯁꯤ ꯐꯝꯃꯤꯁꯨ ꯁꯤꯒꯤ ꯃꯌꯥꯝꯁꯤꯒꯤ ꯇꯥꯟꯅꯅꯕꯅꯤ꯫ ꯉꯥꯛꯊꯣꯛꯄ ꯍꯥꯏꯔꯒꯗꯤ ꯀꯩꯅꯣꯗꯒꯤ, prevention is always better than cure꯫ ꯁꯤꯃ ꯃꯃꯥ ꯃꯄꯥꯁꯤꯡꯅ ꯁꯤꯒꯤ ꯐꯣꯀꯁ ꯁꯤꯃ ꯑꯗꯨꯝ ꯊꯝꯕꯤꯔꯣ꯫ ꯑꯗꯨ ꯑꯣꯏꯔꯒꯗꯤ ꯑꯌꯥꯝꯕꯅ ꯁꯦꯐ ꯑꯣꯏꯔꯅꯤ꯫ ꯀꯣꯟꯅ ꯅꯥꯔꯀꯥꯟꯗ ꯀꯣꯏꯆꯦꯟ ꯆꯦꯜꯂ ꯂꯥꯌꯦꯡꯕ, ꯍꯤꯗꯥꯛ, ꯄꯩꯁꯥ ꯆꯪꯉꯤ, ꯃꯇꯝ ꯆꯪꯉꯤ, ꯋꯥꯏ, ꯁꯤꯝꯄꯜ꯫ ꯍꯥꯟꯅ ꯄ꯭ꯔꯤꯚꯦꯟ ꯇꯧꯅꯕꯒꯤ ꯃꯔꯝ ꯂꯣꯏ ꯂꯩ꯫ ꯂꯥꯏꯅꯥ ꯈꯨꯗꯤꯡꯃꯛꯀꯤ ꯄ꯭ꯔꯤꯚꯦꯟ ꯇꯧꯕ ꯌꯥꯏ, ꯈꯨꯗꯝ ꯑꯣꯏꯅ꯫ ꯄꯤꯛꯄꯁꯤ ꯄ꯭ꯔꯤꯚꯦꯟꯁꯟ ꯍꯥꯏꯔꯒꯗꯤ ꯑꯃꯨꯛ ꯍꯧꯕꯗꯒꯤꯗꯤ ꯌꯥꯝ ꯆꯥꯎꯅ ꯇꯣꯄꯤꯛ ꯂꯩꯔꯦ, ꯑꯗꯨ ꯑꯣꯏꯔꯁꯨ ꯈꯤꯇꯪ ꯁꯝꯂꯞꯅ ꯍꯥꯏꯖꯒꯦ꯫ ꯑꯗꯨꯝ ꯄꯣꯛꯄꯗ ꯉꯁꯥꯏꯒꯤ ꯃꯃꯥ ꯃꯤꯔꯣꯟꯂꯤꯉꯩ ꯃꯇꯝꯗꯒꯤ ꯑꯗꯨꯝ ꯆꯦꯛꯑꯞ ꯍꯧꯔ ꯑꯗꯨꯝ ꯊꯤꯡꯕ, ꯄ꯭ꯔꯤꯚꯦꯟꯁꯟ ꯇꯧꯒꯦ ꯍꯥꯏꯔꯒꯗꯤ, ꯑꯉꯥꯡ ꯅꯥꯍꯜꯂꯣꯏ, ꯃꯁꯥ ꯃꯎ ꯐꯒꯦ ꯍꯥꯏꯔꯒꯗꯤ ꯑꯩꯈꯣꯏ ꯃꯤꯔꯣꯜꯂꯤꯉꯩꯗꯒꯤ ꯆꯦꯛꯁꯤꯟ ꯊꯧꯔꯥꯡ ꯑꯗꯨꯒ ꯍꯦꯛ ꯄꯣꯛꯂꯛꯄ ꯃꯐꯝ ꯆꯥꯅ ꯏꯟꯁꯇꯤꯇ꯭ꯌꯨꯁꯅꯦꯜ ꯗꯤꯂꯤꯚꯔꯤ ꯂꯥꯛꯑꯦ, ꯑꯗꯨꯒꯤ ꯇꯣꯄꯤꯛ ꯇꯣꯉꯥꯟꯈ꯭ꯔꯒꯁꯨ, ꯑꯗꯨꯒ ꯃꯇꯝ ꯆꯥꯅ ꯚꯦꯛꯁꯤꯟ ꯀꯥꯞꯄꯤꯕ, ꯑꯗꯒꯤ ꯃꯇꯝ ꯆꯥꯅ ꯃꯥꯏ ꯃꯥꯒꯤ ꯈꯤꯇꯪ ꯃꯁꯥ ꯅꯨꯡꯉꯥꯏꯔꯛꯇꯕꯗ ꯀꯔꯤꯅꯣ ꯂꯥꯏꯑꯣꯡꯗꯨꯒꯤ ꯃꯇꯨꯡ ꯏꯟꯅ ꯑꯅꯛꯄ ꯍꯣꯁꯄꯤꯇꯥꯜ ꯅꯠꯇ꯭ꯔꯒ ꯗꯣꯛꯇꯔ ꯑꯃꯗ ꯌꯦꯡꯊꯣꯛꯄꯤꯕ ꯈ꯭ꯋꯥꯏ ꯐꯕ ꯁꯤꯅꯤ꯫ ꯄ꯭ꯔꯤꯚꯦꯟ ꯍꯧꯖꯤꯛꯀꯤ ꯑꯩꯈꯣꯏꯅ ꯊꯦꯡꯅꯔꯤꯁꯤ ꯃꯤꯁꯌꯨꯁ ꯑꯣꯐ ꯍꯤꯗꯥꯛꯁꯦ ꯍꯦꯛꯇ ꯍꯧꯖꯤꯜꯂꯝꯃꯤ ꯌꯥꯝꯅ꯫ ꯑꯗꯨꯃ ꯇꯧꯕꯤꯗꯕ, ꯗꯣꯛꯇꯔꯒ ꯇꯥꯟꯅꯕꯤꯕ꯫ ꯑꯗꯨꯒ ꯉꯁꯥꯏꯒꯤ ꯇꯣꯄꯤꯛ, ꯉꯁꯥꯏꯒꯤ ꯈꯣꯡ ꯍꯥꯝꯕ, ꯗꯥꯏꯔꯤꯌꯥ, ꯅ꯭ꯌꯨꯃꯣꯅꯤꯌꯥ ꯍꯥꯏꯔꯒꯗꯤ ꯑꯗꯨꯝ ꯃꯈꯥ ꯆꯠꯊꯔꯛꯄ ꯄ꯭ꯔꯣꯒ꯭ꯔꯥꯝꯗ ꯇꯣꯄꯤꯛ ꯃꯊꯪ ꯃꯊꯪ ꯂꯥꯛꯑꯅꯤ꯫ ꯑꯗꯨ ꯊꯝꯖꯒꯦ꯫ ꯍꯣꯏ, ꯍꯣꯏ꯫ ꯐꯣꯟ ꯀꯣꯜ ꯑꯝꯇꯒ ꯑꯃꯨꯛ ꯂꯧꯈꯠꯆꯒꯦ꯫ ꯍꯜꯂꯣ꯫ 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 ꯇꯥꯖꯔꯦ, ꯇꯥꯖꯔꯦ꯫ ꯍꯜꯂꯣ꯫ ꯇꯥꯖꯔꯦ꯫ ꯃꯤꯡ ꯂꯩꯐꯝ ꯍꯥꯏꯕꯤꯌꯨ, ꯋꯥꯍꯪ ꯍꯪꯕꯤꯌꯨ꯫ ꯑꯩꯈꯣꯏꯒꯤ ꯅꯨꯃꯤꯠꯇꯅ ꯌꯥꯝ ꯁꯥꯔꯦꯀꯣ꯫ ꯑꯗꯨꯒ ꯅꯨꯡꯗꯥꯡꯗꯅ ꯏꯪꯉꯦ, ꯑꯌꯨꯛꯇꯅ꯫ ꯑꯗꯨꯒ ꯆꯍꯤꯁꯦ ꯀꯌꯥꯗꯩꯅ ꯀꯌꯥ ꯐꯥꯎꯒꯤ ꯑꯉꯥꯡꯁꯤꯡꯁꯦ ꯍꯧꯖꯤꯛ ꯀꯣꯜ ꯗꯥꯏꯔꯤꯌꯥ ꯆꯪꯉꯛꯄ ꯃꯇꯝꯁꯨ ꯑꯣꯏꯔꯦ꯫ ꯃꯁꯤ ꯃꯇꯧ ꯀꯔꯝꯅ ꯆꯦꯛꯁꯤꯟ ꯊꯧꯔꯥꯡ ꯂꯧꯈꯠꯀꯗꯒꯦ ꯍꯥꯏꯕꯒꯤ ꯃꯇꯥꯡꯗ ꯗꯥꯛꯇꯔꯗꯒꯤ ꯈꯤꯇꯪ ꯇꯥꯛꯄꯤꯌꯨ꯫ ꯍꯣꯏ, ꯑꯗꯨꯗꯤ ꯍꯧꯖꯤꯛꯀꯤ ꯐꯣꯟ ꯇꯧꯖꯔꯤꯕ ꯑꯩ ꯅꯤꯜꯀꯨꯊꯤꯗꯒꯤ ꯅꯥꯎꯉꯝ ꯃꯪꯂꯦꯝ꯫ ꯍꯣꯏ, ꯃꯪꯂꯦꯝꯅ ꯍꯪꯕꯤꯔꯛꯏꯁꯤꯒ ꯍꯧꯖꯤꯛꯀꯤ ꯈꯨꯟꯐꯝꯒꯤ ꯔꯥꯖꯣꯅ ꯍꯪꯕꯤꯔꯛꯏꯗꯨꯒꯗꯤ ꯍꯥꯏꯐꯦꯠ ꯈꯔ ꯑꯗꯨꯝ ꯃꯥꯟꯅꯩ, ꯗꯣꯛꯇꯔꯅꯁꯨ ꯄꯥꯎꯈꯨꯝ ꯄꯤꯕꯤꯔꯦ, ꯑꯗꯨꯕꯨ ꯃꯪꯂꯦꯝꯗ ꯀꯔꯤ ꯍꯥꯏꯕꯤꯅꯤꯡꯉꯤ? ꯌꯥꯏ, ꯌꯥꯏ, ꯊꯝꯖꯒꯦ ꯈꯤꯇꯪ꯫ ꯉꯁꯥꯏ ꯈꯣꯡ ꯍꯥꯝꯕꯗ ꯃꯔꯨꯑꯣꯏꯅ ꯀꯣꯜ ꯗꯥꯏꯔꯤꯌꯥ, ꯑꯩꯈꯣꯏꯅ ꯅꯤꯡꯊꯝꯊꯥꯗ ꯏꯪꯕ ꯃꯇꯝꯗ ꯇꯧꯋꯦꯅ ꯀꯣꯜ ꯗꯥꯏꯔꯤꯌꯥ ꯍꯥꯏꯕꯅꯤ꯫ ꯗꯥꯏꯔꯤꯌꯥꯁꯤ ꯃꯈꯜ ꯈꯔ ꯂꯩꯒꯅꯤ꯫ ꯑꯩꯈꯣꯏꯅ ꯏꯟꯐꯦꯛꯁꯟ, ꯏꯆꯝ ꯆꯝꯅ ꯈꯣꯡ ꯍꯥꯝꯕꯁꯦ ꯃꯌꯥꯝꯅ ꯑꯃꯨꯛ ꯈꯣꯡ ꯍꯥꯝꯕ, ꯃꯍꯤ ꯂꯥꯡꯉꯒ ꯍꯦꯛꯇ ꯈꯣꯡ ꯍꯥꯝꯃꯦ ꯈꯜꯂꯝꯃꯤ꯫ ꯃꯍꯤ ꯂꯥꯡꯕꯗ ꯈꯣꯡ ꯍꯥꯝꯕ ꯅꯠꯇꯦ꯫ ꯑꯩꯈꯣꯏꯅ ꯗꯥꯏꯔꯤꯌꯥ ꯍꯥꯏꯔꯒꯗꯤ ꯃꯥꯒꯤ ꯐꯥꯏꯕꯒꯤ ꯆꯥꯡ ꯍꯦꯟꯒꯠꯂꯛꯄ, ꯃꯍꯤ ꯂꯥꯡꯉꯛꯀꯗꯧꯕ, ꯋꯥꯇꯔꯤ ꯉꯁꯥꯏ ꯐ꯭ꯔꯤꯀ꯭ꯋꯦꯟꯁꯤ ꯍꯦꯟꯒꯠꯂꯛꯀꯗꯕꯅꯤ, ꯑꯗꯩ ꯀꯟꯁꯤꯁꯇꯦꯟꯁꯤ ꯍꯦꯟꯒꯠꯂꯛꯄ, ꯑꯗꯨꯝ ꯀꯥꯟꯗꯅꯤ ꯗꯥꯏꯔꯤꯌꯥ ꯀꯟꯐꯥꯔꯝ ꯑꯣꯏꯔꯤꯁꯦ꯫ ꯃꯌꯥꯝꯅꯗꯤ ꯉꯁꯤ ꯈꯤꯇꯪ ꯌꯥꯝ ꯆꯥꯁꯜꯂꯣ ꯐꯥꯏꯔꯛꯄ, ꯑꯗꯨꯁꯨ ꯗꯥꯏꯔꯤꯌꯥꯅꯦ ꯍꯦꯛꯇ ꯂꯧꯋꯤ, ꯑꯗꯨ ꯗꯥꯏꯔꯤꯌꯥ ꯅꯠꯇꯦ ꯐꯥꯔꯁꯇ꯫ ꯑꯗꯨꯒ ꯉꯁꯥꯏꯒꯤ ꯃꯇꯝ ꯆꯨꯝꯃꯤ, ꯀꯣꯜ ꯗꯥꯏꯔꯤꯌꯥ ꯆꯍꯤ ꯆꯍꯤꯒꯤ ꯍꯥꯏꯔꯒꯗꯤ ꯄꯤꯛꯏꯕ ꯑꯉꯥꯡ ꯃꯃꯥꯒꯤ ꯈꯣꯝꯂꯥꯡꯗꯪ ꯄꯤꯊꯛꯄ ꯑꯉꯥꯡꯒꯤ ꯑꯣꯏꯔꯒꯅ ꯃꯃꯥꯒꯤ ꯈꯣꯝꯂꯥꯡ ꯐꯖꯅ ꯄꯤꯊꯛꯄꯤ ꯇꯥꯔꯦ, ꯂꯨꯝꯅ ꯊꯝꯕꯤ ꯇꯥꯔꯦ꯫ ꯑꯗꯨꯒ 6 ꯃꯟ ꯍꯧꯕꯁꯤꯗꯅꯦ ꯑꯩꯈꯣꯏꯅ ꯀꯝꯄ꯭ꯂꯤꯃꯦꯟꯇꯔꯤ ꯐꯤꯗꯤꯡ ꯑꯅ ꯑꯉꯥꯡꯒꯤ ꯃꯩꯇꯩꯒꯤꯗ ꯍꯥꯏꯔ ꯑꯩꯈꯣꯏ ꯆꯥꯎꯝꯕ꯫ ꯆꯥꯎꯝꯕ ꯃꯇꯨꯡꯗꯅꯦꯕ ꯑꯉꯥꯡ ꯑꯃ ꯃꯈꯨꯠ ꯂꯦꯡꯕ, ꯃꯆꯤꯟꯗ ꯄꯣꯠꯁꯤ ꯄꯥꯏꯔꯒ ꯏꯟꯖꯟꯗꯩ ꯍꯧꯔꯛꯏꯁꯦ꯫ ꯑꯗꯨꯗꯒꯤꯅꯦꯕ ꯈꯣꯡ ꯍꯥꯝꯕꯒꯤ ꯉꯁꯥꯏꯒꯤ ꯏꯟꯐꯦꯛꯁꯟ ꯇꯧꯔꯒꯗꯤ, ꯗꯥꯏꯔꯤꯌꯥ ꯇꯧꯔꯒꯗꯤ, ꯑꯗꯨꯅ ꯃꯇꯝꯗꯨꯗꯒꯤ ꯈꯤꯇꯪ ꯆꯦꯛꯁꯤꯟꯕꯤꯕ, ꯃꯈꯨꯠ ꯁꯦꯡꯅ ꯍꯥꯝꯇꯣꯛꯄꯤꯕ ꯑꯗꯨꯝ ꯆꯪꯉꯤ꯫ ꯉꯁꯥꯏꯒꯤ ꯑꯉꯥꯡꯗꯣ ꯄꯥꯏꯔꯒ ꯃꯈꯨꯠ ꯈꯔ ꯁꯦꯟꯅꯕꯤ ꯇꯥꯔꯦ, ꯁꯤꯝꯄꯜ ꯁꯦꯡꯅ ꯍꯥꯏꯔꯒꯗꯤ꯫ ꯁꯦꯟꯅꯕꯤꯕ ꯆꯪꯉꯤ꯫ ꯑꯗꯩ ꯇꯤꯀꯥ ꯃꯇꯝ ꯆꯥꯅ ꯉꯁꯥꯏ ꯑꯩꯅ ꯍꯥꯏꯖꯈ꯭ꯔꯦ, ꯇꯤꯀꯥ ꯊꯥꯕ ꯑꯃ ꯂꯩꯔꯦ꯫ ꯑꯗꯨꯒ ꯆꯥꯕ ꯈꯤꯇꯪ ꯆꯥꯎꯔꯕ ꯑꯉꯥꯡꯁꯤꯡꯒꯤꯅ ꯆꯍꯤ 1 ꯐꯥꯔ ꯆꯠꯂꯛꯑꯅꯤ, ꯑꯗꯒꯤ ꯃꯌꯥꯝꯅ ꯃꯄꯥꯟꯗ ꯁꯦꯝ ꯁꯥꯕ ꯄꯣꯠꯁꯦ ꯌꯥꯔꯤꯈꯩ ꯄꯤꯖꯕꯤꯗꯕ ꯈ꯭ꯋꯥꯏꯗꯒꯤ, ꯑꯗꯒꯤ ꯍꯌꯤꯡ ꯇꯣꯡꯕ, ꯑꯦꯛꯁꯄꯣꯖ ꯇꯧꯕ ꯄꯣꯠ ꯆꯩ, ꯑꯗꯒꯤ ꯄꯣꯠ ꯄ꯭ꯔꯤꯖꯥꯕ ꯇꯧꯔꯕ ꯄꯣꯠ ꯆꯩꯁꯤꯡꯁꯤꯃ ꯌꯥꯔꯤꯈꯩ ꯄꯤꯖꯕꯤꯗꯕ꯫ ꯉꯁꯥꯏ ꯈꯣꯡ ꯍꯥꯝꯕꯒ ꯔꯤꯂꯦꯇꯦꯗ ꯍꯥꯏꯔꯒꯗꯤ ꯌꯨꯝꯗ ꯁꯦꯝꯕ ꯁꯥꯕ, ꯑꯗꯒꯤ ꯅꯣꯔꯃꯦꯜꯂꯤ ꯑꯩꯈꯣꯏꯅ ꯆꯥꯅꯔꯤꯕ ꯀꯜꯆꯔꯦꯜꯂꯤ ꯑꯦꯛꯁꯦꯞꯇꯦꯕꯜ ꯍꯥꯏꯇꯥꯔꯦ, ꯑꯩꯈꯣꯏꯒꯤ ꯌꯨꯝꯗ ꯊꯣꯡꯉꯤꯕ ꯄꯣꯠꯁꯤꯡꯁꯤ ꯌꯥꯔꯤꯈꯩ ꯁꯤꯖꯤꯟꯅꯕꯅ ꯈ꯭ꯋꯥꯏꯗꯒꯤ ꯐꯕ ꯍꯦꯜꯂꯤ, ꯃꯄꯥꯟꯒꯤ ꯄꯣꯠꯁꯤꯡꯁꯤ ꯄꯤꯖꯕꯤꯗꯕ꯫ ꯑꯍꯣꯏ꯫ ꯐꯣꯟ ꯀꯣꯜ ꯑꯝꯇꯒ ꯂꯧꯈꯠꯆꯒꯦ꯫ ꯑꯗꯨ ꯍꯧꯖꯤꯛ ꯗꯣꯛꯇꯔ, ꯍꯧꯖꯤꯛꯀꯤ ꯑꯉꯥꯡꯁꯤꯡꯗ ꯁꯤꯒꯤ ꯑꯏꯪ ꯑꯁꯥ, ꯑꯩꯈꯣꯏꯒꯤ ꯁꯤꯖꯟ ꯆꯦꯟꯖ ꯇꯧꯔꯛꯄ ꯃꯇꯝꯁꯤꯗꯩꯁꯤꯗ ꯊꯦꯡꯅꯔꯤꯕ, ꯁꯤꯗꯩꯁꯤꯗ ꯏꯍꯥꯟ ꯍꯥꯟꯕꯗ ꯌꯥꯝꯅ ꯇꯣꯏꯅ ꯊꯦꯡꯅꯔꯤꯕ OPDꯗ ꯗꯣꯛꯇꯔꯒꯤ ꯏꯅꯥꯛꯇ ꯂꯥꯛꯏꯁꯤ ꯂꯣꯛ ꯈꯨꯕ, ꯂꯥꯏꯍꯧ ꯍꯧꯕ, ꯑꯗꯨꯒ ꯗꯥꯏꯔꯤꯌꯥꯁꯤꯅꯦꯅ꯫ ꯑꯗꯨꯒ ꯃꯁꯤꯒꯤꯁꯦ, ꯃꯁꯤ ꯑꯩꯈꯣꯏꯅ ꯈꯔꯈꯩ ꯈꯔ ꯈꯨꯕꯗꯗꯤ ꯀꯌꯥꯝ ꯀꯨꯏꯅ ꯈꯨꯔꯛꯑꯒꯗꯤ ꯃꯁꯤ ꯑꯉꯥꯡ ꯅꯧꯔꯤꯕ ꯄꯤꯛꯏꯕꯗꯨꯗꯩꯗꯗꯤ ꯅꯧꯅ ꯑꯉꯥꯡ ꯂꯩꯖꯕ ꯐꯪꯖꯕ ꯄꯦꯔꯦꯟꯁꯁꯤꯡꯗꯗꯤ ꯌꯥꯝꯅ ꯑꯩꯈꯣꯏꯒꯤ ꯋꯥꯖꯕ, ꯊꯋꯥꯏ ꯋꯥꯖꯕ ꯁꯤ ꯑꯣꯏ꯫ ꯑꯗꯨꯅ ꯁ꯭ꯋꯥꯏꯁꯤꯗꯩꯁꯤꯗ ꯀꯔꯝꯕ ꯁ꯭ꯇꯦꯖ ꯐꯥꯎꯗꯤ ꯈꯔ ꯅꯣꯔꯃꯦꯜꯅꯦꯅ ꯂꯧꯕ ꯌꯥꯏ? ꯈꯣꯡ ꯍꯥꯝꯕꯕꯨ ꯑꯣꯏꯔꯒꯁꯨ, ꯂꯣꯛ ꯈꯨꯕꯕꯨ, ꯂꯥꯏꯍꯧ ꯈꯤꯇꯪ ꯀꯩꯅꯣ ꯇꯧꯕꯕꯨ ꯑꯣꯏꯔꯒꯁꯨ, ꯅꯠꯇ꯭ꯔꯒ ꯃꯁꯤ ꯍꯦꯛ ꯍꯧꯔꯛꯄꯒ ꯑꯗꯨꯝ ꯗꯥꯛꯇꯔꯒꯤ ꯅꯥꯛꯇ ꯍꯦꯛꯇ ꯆꯠꯄꯁꯤꯅ ꯐꯕ꯭ꯔꯥ? ꯑꯝꯇ ꯇꯥꯛꯄꯤꯌꯨ꯫ ꯌꯥꯝ ꯅꯨꯡꯉꯥꯏ, ꯊꯝꯖꯒꯦ꯫ ꯈꯤꯇꯪ ꯍꯧꯖꯤꯛ ꯆꯨꯝꯃꯤ, ꯉꯁꯥꯏ ꯑꯩꯈꯣꯏꯅ ꯇꯣꯏꯅ ꯊꯦꯡꯅꯈꯤꯕꯗ ꯑꯩꯅ ꯍꯥꯏꯖꯈ꯭ꯔꯦ, ꯌꯥꯝꯅ ꯈꯦꯕ, ꯍꯧꯖꯤꯛ ꯅꯤꯡꯊꯝꯊꯥꯒꯤ ꯈꯦꯕ ꯌꯥꯝꯅ ꯐꯪꯉꯤ꯫ ꯃꯔꯨꯑꯣꯏꯅ ꯅꯍꯥꯟꯈꯣꯏ ꯁ꯭ꯀꯨꯜ ꯆꯠꯂꯝꯗ꯭ꯔꯒ ꯁ꯭ꯀꯨꯜ ꯆꯠꯂꯛꯄ, ꯑꯗꯒꯤ ꯏꯪꯉꯛꯄ, ꯁꯤ ꯈꯦꯕꯁꯤꯅ ꯈꯤꯇꯪ ꯁꯦꯀꯦꯟ ꯄꯥꯔꯠꯇ ꯊꯝꯖꯔꯒ, ꯐꯥꯔꯁ ꯄꯥꯔꯠꯇ ꯍꯧꯖꯤꯛ ꯍꯪꯕꯤꯕ ꯑꯗꯨꯃꯥꯏꯅ ꯄꯤꯛꯏꯕ ꯑꯉꯥꯡꯁꯤꯡ ꯀꯔꯝ ꯀꯥꯟꯗꯕꯨꯛ ꯆꯦꯛꯁꯤꯟ, ꯃꯃꯥ ꯃꯄꯥꯅ ꯄꯥꯛ ꯀꯟꯁꯔꯟ ꯑꯣꯏꯕꯁꯦ, ꯀꯔꯝ ꯀꯥꯟꯗ ꯗꯣꯛꯇꯔ ꯌꯦꯡꯍꯟꯒꯗꯒꯦ ꯍꯥꯏꯕꯁꯤꯅ ꯈ꯭ꯋꯥꯏꯗꯒꯤ ꯃꯔꯨ ꯑꯣꯏꯕꯁꯦ ꯃꯃꯥ ꯃꯄꯥꯅ ꯈꯪꯕꯤꯒꯗꯕ꯫ ꯃꯈꯜ ꯑꯅꯤ ꯊꯣꯛꯅ ꯊꯝꯖꯒꯦ꯫ ꯄꯣꯛꯏꯕ ꯑꯉꯥꯡꯁꯤꯡ ꯑꯩꯈꯣꯏꯅ ꯅ꯭ꯌꯨ ꯕꯣꯔꯟ ꯅꯤꯑꯣꯅꯦꯠ ꯑꯅ 28 ꯗꯦꯖꯀꯤ ꯑꯉꯥꯡꯒ ꯆꯥꯎꯔꯕ ꯑꯉꯥꯡꯒ ꯑꯗꯨꯝ ꯈꯦꯠꯅꯒꯅꯤ ꯂꯣꯛ ꯈꯨꯕꯒꯤ ꯄꯦꯇꯔꯟ꯫ ꯑꯉꯥꯡ ꯃꯆꯥꯒꯤꯗꯤ ꯄꯣꯛꯄꯗ ꯉꯥꯏꯔꯤꯕ ꯑꯉꯥꯡꯁꯤꯡꯒꯤꯗꯤ ꯂꯣꯛ ꯈꯨꯔꯛꯑꯕ ꯅꯠꯇ꯭ꯔꯒ ꯃꯕꯨꯛꯄꯨ ꯊꯧ ꯌꯥꯔꯛꯇ꯭ꯔꯕ, ꯑꯗꯨ ꯌꯥꯝꯅ ꯗꯦꯟꯖꯔ ꯁꯥꯏꯟꯅꯦ, ꯂꯧꯕꯤꯒꯗꯕꯅꯤ ꯁꯤꯃ꯫ ꯊꯛꯄꯨ ꯊꯧ, ꯃꯃꯥꯒꯤ ꯃꯕꯨꯛ ꯊꯛꯇ꯭ꯔꯦꯕꯨ ꯍꯥꯏꯔꯕꯁꯤ ꯗꯦꯟꯖꯔ ꯁꯥꯏꯟꯅꯦ, ꯑꯗꯨꯅ ꯊꯨꯅ ꯑꯅꯛꯄꯗ ꯄꯨꯕꯤꯒꯗꯧꯕ꯫ ꯑꯗꯩ ꯂꯣꯛ ꯈꯨꯕꯅ ꯉꯥꯏꯍꯥꯛꯇꯪ ꯅꯥꯇꯣꯟꯒ ꯍꯥꯛꯊꯤ ꯈꯟꯕ, ꯑꯗꯨꯗꯤ ꯉꯁꯥꯏ ꯏꯪꯕ, ꯅꯨꯡꯁꯤꯠꯀꯨꯝꯕ, ꯑꯇꯣꯞꯄ ꯃꯤꯗꯤ ꯃꯥꯗꯤ ꯐꯤꯔꯣꯟ ꯈꯤꯇꯪ ꯀꯥꯗ ꯃꯨꯚꯃꯦꯟ ꯑꯗꯨꯕꯨ ꯑꯗꯨꯝ ꯈꯤꯇꯪ ꯍꯥꯛꯊꯤ ꯈꯟꯕ ꯌꯥꯏ, ꯑꯗꯨꯗꯤ ꯅꯣꯔꯃꯦꯜꯅꯤ꯫ ꯑꯗꯨ ꯅꯠꯇꯕ ꯁꯨꯝ ꯍꯥꯛꯊꯤ ꯈꯟꯕꯁꯨ ꯍꯦꯟꯖꯜꯂꯛꯄ, ꯃꯅꯝ ꯃꯍꯤ ꯆꯦꯟꯖꯜꯂꯛꯄ, ꯃꯕꯨꯛꯄꯨ ꯊꯧ ꯌꯥꯔꯛꯇ꯭ꯔꯗꯤ ꯐꯠꯇ꯭ꯔꯦ ꯑꯄꯤꯛꯄ ꯑꯉꯥꯡꯒꯤꯅ꯫ ꯑꯗꯨꯒ ꯈꯔ ꯆꯥꯎꯔꯛꯑꯕ ꯑꯉꯥꯡꯁꯤꯡꯒꯤꯅ ꯂꯣꯛ ꯈꯨꯕꯒꯤ ꯇꯦꯟꯗꯦꯟꯁꯤꯁꯤꯗ, ꯂꯣꯛ ꯈꯨꯕ ꯍꯥꯏꯁꯤꯗꯤ ꯀꯃꯟꯅꯦ, ꯑꯩꯈꯣꯏ ꯕꯣꯗꯤ ꯗꯤꯐꯦꯟꯁꯅꯦ, ꯍꯛꯆꯥꯡ ꯀꯩꯅꯣꯝꯃ ꯆꯪꯉꯀꯥꯟꯗ ꯑꯗꯨ ꯈꯨꯗꯣꯏꯗꯨ ꯐꯔꯤꯅꯤ ꯅꯣꯔꯃꯦꯜꯂꯤꯗꯤ꯫ ꯑꯗꯣ ꯈꯨꯕ ꯁꯨꯝ ꯍꯦꯟꯖꯜꯂ ꯆꯥꯎ ꯌꯥꯔꯛꯇ꯭ꯔꯕ, ꯂꯥꯏꯍꯧ ꯌꯥꯎꯁꯜꯂꯛꯑꯕ, ꯑꯗꯩ ꯈꯨꯕꯁꯤꯗ ꯂꯣꯛ ꯊꯣꯛꯑꯒ ꯉꯁꯥꯏ ꯃꯆꯨꯒ ꯅꯥꯏꯕ ꯈꯔ ꯌꯦꯜꯂꯣ ꯀꯂꯔꯒꯨꯝꯕ ꯇꯥꯏꯞꯇ ꯂꯥꯛꯄ ꯈꯨꯔꯛꯄꯗ, ꯑꯗꯨꯒ ꯆꯥꯎ ꯌꯥꯔꯛꯇ꯭ꯔꯕ, ꯁꯣꯔ ꯍꯣꯟꯕꯕꯨ ꯋꯥꯔꯛꯑꯕ, ꯑꯗꯨ ꯗꯦꯟꯖꯔ ꯁꯥꯏꯟ ꯂꯣꯏꯅꯃꯛ ꯆꯤꯡꯉꯦ꯫ ꯁꯤꯕꯨ ꯑꯣꯏꯔꯗꯤ ꯗꯣꯛꯇꯔ ꯑꯅꯛꯄꯗ ꯄꯨꯕꯤꯒꯗꯕꯅꯤ꯫ ꯍꯣꯏ꯫ ꯐꯣꯟ ꯀꯣꯜ ꯑꯝꯇꯒ ꯑꯃꯨꯛ ꯂꯧꯈꯠꯆꯒꯦ꯫ Hello. Hello, good morning, sir. Good morning. Morning, ꯍꯥꯏꯕꯤꯔꯛꯑꯣ꯫ ꯁꯥꯔ, ꯑꯩꯅ ꯗꯣꯛꯇꯔꯗꯒꯤ ꯈꯪꯖꯅꯤꯡꯉꯤꯁꯦ, ꯑꯩꯈꯣꯏꯒꯤ ꯑꯉꯥꯡ ꯄꯣꯛꯄꯗꯒꯤꯅ ꯆꯍꯤ 1ꯃꯨꯛꯀꯤ ꯂꯩꯕ ꯑꯉꯥꯡꯁꯤꯡꯁꯦ ꯍꯧꯖꯤꯛꯁꯦ ꯑꯌꯨꯛꯀꯤ ꯃꯇꯝ, ꯅꯨꯃꯤꯗꯥꯡ ꯏꯪꯉꯛꯄꯁꯤꯗ ꯑꯩꯈꯣꯏꯒꯤ ꯁꯥꯔꯅ ꯉꯁꯥꯏ ꯃꯃꯥꯡꯗ ꯇꯥꯛꯄꯤꯈꯤꯕ ꯄꯣꯕ ꯐꯥꯏꯕ ꯆꯥꯗ ꯇꯨꯝꯗꯕꯒꯤꯁꯦ, ꯁꯤꯁꯦ ꯁꯨꯝ ꯅꯥꯔꯛꯄꯁꯤꯅ ꯃꯔꯝ ꯑꯣꯏꯔꯒ ꯑꯩꯈꯣꯏ ꯑꯊꯦꯡꯕꯗꯒ ꯑꯉꯥꯡꯁꯦ ꯅꯥꯔꯛꯄ ꯃꯇꯝꯗ ꯑꯩꯈꯣꯏꯅ ꯄꯥꯈꯠꯇꯗꯅ ꯍꯤꯗꯥꯛ ꯑꯃ ꯐꯥꯔꯃꯥꯁꯤꯗꯒꯤ ꯂꯩꯔꯒ ꯄꯤꯊꯛꯄꯁꯦ ꯁꯥꯔ, ꯍꯌꯦꯡꯗꯤ ꯆꯠꯂꯒꯦ, ꯉꯁꯤꯗꯤ ꯐꯔꯛ ꯇꯥꯔꯦ ꯀꯥꯏꯅ ꯄꯤꯊꯛꯄꯁꯤꯅ ꯑꯉꯥꯡꯁꯤꯗ ꯀꯩꯁꯨ ꯑꯀꯥꯏꯕꯗꯤ ꯂꯩꯇꯕ꯭ꯔꯥ? ꯁꯤꯒꯤ ꯃꯇꯥꯡꯗ, ꯑꯗꯩ ꯃꯃꯥ ꯑꯣꯏꯕꯤꯁꯤꯡꯅꯁꯨ ꯑꯩꯈꯣꯏ ꯃꯆꯥꯁꯤꯡꯁꯦ ꯄꯤꯖ ꯄꯤꯊꯛꯄꯗ ꯏꯪꯉꯛꯄꯅꯤꯅ ꯆꯥꯕ ꯊꯛꯄꯗ ꯀꯔꯝꯕ ꯆꯤꯟꯖꯥꯛ ꯄꯤꯖꯔꯒ ꯑꯉꯥꯡꯁꯦ ꯅꯥꯔꯣꯏꯗꯒꯦ ꯍꯥꯏꯕꯗꯣ ꯗꯣꯛꯇꯔꯗꯒꯤ ꯈꯤꯇꯪ ꯇꯥꯛꯄꯤꯔꯝꯃꯨ ꯁꯥꯔ꯫ ꯍꯣꯏ, ꯍꯣꯏ꯫ ꯗꯥꯛꯇꯔꯒꯤ ꯅꯥꯛꯇ ꯌꯧꯔꯛꯇ꯭ꯔꯤꯉꯩ, ꯄꯨꯗ꯭ꯔꯤꯉꯩꯗ ꯌꯨꯝꯗꯒꯤ ꯍꯤꯗꯥꯛ ꯊꯥꯕꯒꯤ ꯃꯇꯥꯡꯁꯤꯃꯒ, ꯑꯗꯨꯒ ꯀꯔꯤ ꯀꯔꯤ ꯆꯦꯛꯁꯤꯜ ꯊꯧꯔꯥꯡ ꯄꯤꯖ ꯄꯤꯊꯛꯀꯦ? ꯍꯧꯖꯤꯛꯁꯨ ꯄꯟꯖꯈ꯭ꯔꯦ, ꯌꯥꯝ ꯐꯩ꯫ ꯀꯩꯅꯣꯒꯤ ꯃꯃꯥ ꯃꯄꯥꯁꯤꯡꯅ ꯉꯁꯥꯏꯒꯤ ꯑꯗꯨꯅꯦ, ꯁꯤ ꯃꯌꯥꯝ ꯊꯣꯏ ꯊꯦꯡꯅꯩ꯫ ꯅꯨꯡꯗꯥꯡ ꯅꯨꯡꯉꯥꯏꯇ꯭ꯔꯒ ꯍꯌꯦꯡ ꯑꯌꯨꯛ ꯆꯠꯂꯒꯦ ꯍꯥꯏꯕꯁꯦ, ꯁꯤꯒꯨꯝꯕ ꯁꯨꯡꯂꯩ ꯂꯩꯇꯦꯀꯣ꯫ ꯁꯤ ꯃꯇꯝ ꯄꯦꯔꯦꯟꯁꯁꯤꯡꯅ ꯈꯪꯕꯤꯌꯨ꯫ ꯉꯁꯥꯏꯒꯤ ꯑꯉꯥꯡ ꯅꯥꯕ ꯅꯥꯔꯤꯁꯤ ꯉꯁꯥꯏꯒꯤ ꯑꯩꯅꯁꯨ ꯍꯧꯖꯤꯛ ꯀꯟꯗꯤꯁꯟ ꯊꯝꯈꯤꯕꯗꯣ, ꯆꯥꯔꯤꯉꯩ ꯀꯩꯁꯨ ꯀꯥꯏꯗꯦ, ꯉꯥꯛꯇꯪ ꯂꯣꯛ ꯈꯨꯔꯦ ꯅꯠꯇ꯭ꯔꯒ ꯑꯃꯨꯛꯇꯪ ꯑꯣꯊꯣꯛꯈ꯭ꯔꯦ ꯍꯥꯏꯕꯗꯨꯗꯤ ꯉꯥꯏꯍꯥꯛ ꯌꯦꯡꯕꯤꯕ ꯌꯥꯔꯦ꯫ ꯑꯗꯩ ꯏꯁꯤꯡ ꯑꯆꯝꯕꯒ ꯄꯤꯊꯛꯄ ꯌꯥꯏ, ꯅꯠꯇ꯭ꯔꯒ ꯁꯨꯝ ORSꯀ ꯄꯤꯕ ꯌꯥꯏ꯫ ꯑꯗꯨꯗꯩꯗ ꯑꯣꯕ ꯐꯈ꯭ꯔꯗꯤ ꯌꯥꯔꯦ꯫ ꯅꯠꯇꯅ ꯑꯣꯕ ꯁꯨꯝ ꯍꯦꯟꯖꯜꯂꯛꯑꯗꯤ ꯑꯌꯨꯛꯇ ꯉꯥꯏꯕ ꯌꯥꯗꯦ꯫ ꯑꯗꯒꯤ ꯌꯨꯝꯗ ꯍꯤꯗꯥꯛ ꯑꯃ ꯍꯦꯛꯇ ꯂꯩꯔꯒ ꯊꯥꯒꯦꯅ ꯁꯤ ꯇꯧꯕꯤꯔꯣꯏꯗꯕ꯫ ꯀꯔꯤꯒꯤꯅꯣꯗ ꯑꯣꯕꯒꯤ ꯃꯔꯝ ꯌꯥꯝ ꯂꯩ꯫ ꯀꯩꯁꯨ ꯅꯠꯇ ꯇꯨꯝꯗꯕꯒꯤ ꯑꯣꯕ ꯌꯥꯏ, ꯅꯠꯇ꯭ꯔꯒ ꯈꯅꯥꯎꯗ ꯀꯩꯅꯣꯝ ꯊꯦꯡꯕꯒꯤ ꯑꯣꯖꯔꯛꯄꯁꯨ ꯑꯣꯏꯔꯝꯕ ꯌꯥꯏ, ꯑꯦꯛꯖꯥꯝꯄꯜꯅꯤ꯫ ꯁꯨꯝ ꯑꯣꯁꯜꯂꯛꯑꯒꯗꯤ ꯃꯔꯝꯗꯨꯅ ꯌꯦꯡꯗꯣꯏꯁꯦ꯫ ꯍꯤꯗꯥꯛ ꯊꯥꯕꯤꯗꯕꯅ ꯐꯩ ꯌꯨꯝꯗ꯫ ꯑꯗꯨꯒ ꯂꯥꯏꯍꯧ ꯆꯨꯝꯃꯤ, ꯉꯁꯥꯏꯒꯤ ꯂꯥꯏꯍꯧ ꯂꯥꯛꯑꯒꯗꯤ ꯍꯥꯟꯅ ꯗꯣꯁꯀ ꯂꯩꯕ ꯍꯤꯗꯥꯛ ꯂꯩꯔꯒ ꯈꯪꯈꯤꯕ, ꯀꯩꯅꯣꯗ ꯑꯩꯈꯣꯏꯅ ꯐꯤꯕꯔꯥꯏꯜ ꯀꯟꯚꯜꯁꯟ ꯑꯅ ꯑꯉꯥꯡꯗ ꯁꯥꯔꯒ ꯆꯤꯡꯕ ꯑꯃ ꯂꯩꯔꯤ, ꯆꯍꯤ 6, ꯊꯥ 6ꯇꯩꯅ ꯆꯍꯤ 6ꯀꯤ ꯃꯅꯨꯡꯗ ꯇꯧꯒꯟꯕ ꯑꯃ꯫ ꯄꯦꯔꯦꯟꯠꯁꯤꯡꯅ ꯈ꯭ꯋꯥꯏꯗꯒꯤ ꯄꯥꯈꯠꯆꯕ, ꯃꯣꯏꯁꯦ ꯀꯟꯗꯤꯁꯟ ꯐꯠꯇꯦ, ꯁꯦꯔꯤꯌꯁ ꯑꯣꯏꯕ ꯄꯣꯠꯅꯤ꯫ ꯁꯤꯒꯨꯝꯕꯒ ꯂꯩꯕꯅꯤꯅ ꯁꯥꯒꯠꯄꯩꯗꯤ ꯁꯥꯕ ꯍꯤꯗꯥꯛ ꯄꯤꯕꯤꯕ ꯌꯥꯏ, ꯀꯩꯒꯨꯝꯕ ꯂꯥꯏꯍꯧ ꯂꯥꯛꯑꯒꯗꯤ꯫ ꯑꯗꯒꯤ ꯁꯥꯕꯅ ꯍꯦꯛꯇ ꯍꯤꯗꯥꯛꯅ ꯐꯅꯤ ꯂꯩꯇꯦ, ꯉꯥꯛꯇꯪ ꯐꯤꯔꯣꯟ ꯍꯥꯏꯗꯣꯛꯄꯤꯕ, ꯅꯥꯟꯊꯣꯛꯄꯤꯕ꯫ ꯑꯗꯨꯒ ꯁꯤꯒꯤ ꯃꯇꯥꯡꯗ ꯑꯩꯅ ꯍꯥꯏꯖꯅꯤꯡꯕꯁꯦ, ꯄꯦꯔꯦꯟ ꯑꯌꯥꯝꯕꯅ ꯑꯉꯥꯡꯁꯦ ꯃꯁꯥ ꯁꯥꯒꯠꯂꯒ ꯃꯈꯣꯡ ꯏꯪꯉꯦꯅ, ꯁꯣꯔꯤ, ꯐꯤ ꯍꯦꯛꯇ ꯑꯣꯝꯖꯟꯕꯤꯔꯝꯃꯤ꯫ ꯁꯤꯃ ꯇꯧꯕꯤꯒꯅꯨ꯫ ꯐꯤ ꯑꯣꯝꯖꯟꯕꯤꯔꯣꯏꯗꯕ ꯀꯩꯅꯣꯗ, ꯃꯈꯣꯡ ꯏꯪꯕ ꯍꯥꯏꯁꯦ ꯅꯣꯔꯃꯦꯜꯅꯤ, ꯄꯦꯔꯤꯐꯦꯔꯦꯜ ꯂꯣꯏ ꯏꯪꯗꯣꯏꯅꯤ ꯃꯁꯥ ꯁꯥꯔꯤꯉꯩꯗ꯫ ꯑꯗꯣ ꯑꯣꯝꯖꯜꯂꯒꯗꯤ ꯑꯃꯨꯛ ꯍꯦꯟꯅ ꯁꯥꯒꯠꯂꯛꯑꯅꯤ꯫ ꯑꯗꯨꯅꯁꯨ ꯆꯤꯡꯅꯕꯒꯤ ꯃꯔꯝ ꯑꯣꯏꯒꯜꯂꯦ꯫ ꯑꯗꯨꯅ ꯐꯤ ꯍꯥꯏꯗꯣꯛꯄꯤꯕ, ꯈꯔ ꯅꯥꯟꯊꯣꯛꯄꯤꯕ ꯌꯥꯏ, ꯏꯁꯤꯡ ꯈꯤꯇꯪ ꯅꯣꯔꯃꯦꯜ ꯋꯥꯇꯔꯅ ꯈꯤꯇꯪꯒ ꯅꯥꯟꯊꯣꯛꯄꯤꯕ ꯌꯥꯝ ꯁꯥꯔꯒꯗꯤ꯫ ꯑꯗꯨꯒ ꯍꯤꯗꯥꯛ ꯂꯩꯔꯒꯗꯤ ꯑꯗꯨꯝ ꯄꯤꯕꯤꯕ ꯌꯥꯔꯦ꯫ ꯑꯗꯨꯒ ꯍꯌꯦꯡ ꯆꯠꯀꯅꯤ ꯍꯥꯏꯕꯁꯤꯗꯤ ꯌꯥꯗꯦ꯫ ꯉꯁꯤ ꯂꯩꯔꯤꯕ ꯀꯟꯗꯤꯁꯟꯗꯨ ꯉꯁꯥꯏ ꯑꯩꯅ ꯍꯥꯏꯖꯕꯗꯨꯅꯤ, ꯑꯗꯨꯝ ꯗꯦꯟꯖꯔ ꯁꯥꯏꯟ, ꯆꯥꯕꯨ ꯆꯥꯔꯛꯇ꯭ꯔꯕ, ꯃꯕꯨꯛ ꯊꯧ ꯌꯥꯔꯛꯇ꯭ꯔꯕ, ꯋꯥꯔꯛꯑꯒꯗꯤ ꯑꯅꯛꯄ ꯍꯣꯁꯄꯤꯇꯥꯜꯗ ꯄꯨꯕꯤꯒꯗꯕꯅꯤ꯫ ꯑꯌꯨꯛꯇ ꯄꯨꯒꯅꯦꯅ ꯊꯥꯕꯤꯒꯅꯨ꯫ ꯀꯩꯅꯣꯗ ꯍꯧꯖꯤꯛꯇꯤ ꯍꯦꯜꯊ ꯀꯦꯌꯔ ꯌꯥꯝ ꯆꯥꯎꯈꯠꯂꯦ꯫ ꯃꯥꯅꯤ꯫ ꯃꯐꯝ ꯈꯨꯗꯤꯡꯒꯤ ꯏꯁꯇꯥꯕ꯭ꯂꯤꯁ ꯂꯣꯏ ꯂꯩꯔꯦ ꯑꯅꯛꯄꯗ ꯍꯦꯜꯊ ꯀꯦꯌꯔ ꯄ꯭ꯔꯣꯚꯥꯏꯗꯔ꯫ ꯄꯨꯡ 24 ꯍꯥꯡꯕ, ꯏꯚꯟ ꯁꯔꯀꯥꯔꯒꯤ ꯍꯣꯁꯄꯤꯇꯥꯜꯁꯤꯡꯗꯕꯨ ꯑꯣꯏꯔꯦ, ꯄ꯭ꯔꯥꯏꯚꯦꯠꯀꯤꯗꯕꯨ ꯑꯣꯏꯔꯦ, ꯃꯌꯥꯝ ꯑꯃ ꯂꯣꯏ ꯂꯩꯔꯦ, ꯂꯣꯏ ꯂꯩꯔꯦ꯫ ꯍꯜꯂꯣ꯫ ꯍꯜꯂꯣ꯫ ꯇꯥꯖꯔꯦ, ꯃꯤꯡ ꯂꯩꯐꯝ ꯍꯥꯏꯕꯤꯌꯨ, ꯋꯥꯍꯪ ꯍꯪꯕꯤꯌꯨ꯫ Good morning, doctor. Morning, morning, ꯍꯥꯏꯕꯤꯌꯨ꯫ ꯐꯣꯟ ꯇꯧꯖꯔꯛꯏꯕ ꯑꯩ ꯆꯔꯥ ꯈꯣꯡꯁꯥꯡꯕꯤꯗꯒꯤ ꯑꯉꯝ ꯑꯕꯩꯒꯅꯤ, ꯗꯣꯛꯇꯔ꯫ ꯑꯩꯈꯣꯏꯒꯤ ꯍꯧꯖꯤꯛ ꯉꯁꯤꯒꯤ ꯇꯣꯄꯤꯛꯁꯤꯗꯩꯁꯤꯗ ꯑꯩꯈꯣꯏꯒꯤ ꯅꯤꯡꯊꯝ ꯀꯥꯂꯦꯟ ꯑꯣꯟꯅꯔꯛꯄꯒꯤ ꯃꯇꯝꯁꯤꯗꯩꯁꯤꯗ ꯑꯉꯥꯡꯁꯤꯡꯁꯤꯒꯤ ꯌꯥꯝ ꯀꯟꯅ ꯑꯩꯈꯣꯏꯒꯤ ꯇꯣꯉꯥꯟ ꯇꯣꯉꯥꯟꯕ ꯗꯥꯏꯔꯤꯌꯥ ꯑꯗꯒꯤ ꯗꯥꯏꯁꯦꯟꯇ꯭ꯔꯤ, ꯂꯣꯛ ꯈꯨꯕꯅꯆꯤꯡꯕ ꯀꯌꯥ ꯑꯃ ꯇꯧꯔꯤ꯫ ꯁꯤ ꯃꯇꯥꯡꯁꯤꯗ ꯑꯩꯅ ꯈꯪꯖꯅꯤꯡꯉꯤꯁꯤꯅ, ꯗꯣꯛꯇꯔ, ꯑꯩꯈꯣꯏꯒꯤ ꯃꯄꯥ ꯃꯃꯥ, ꯃꯔꯨꯑꯣꯏꯅ ꯑꯉꯥꯡꯁꯤꯡꯁꯤꯕꯨ ꯄꯤꯖ ꯄꯤꯊꯛ ꯇꯧꯒꯗꯧꯔꯤꯕ ꯃꯤꯑꯣꯏꯁꯤꯡꯁꯤ ꯌꯥꯝꯅ ꯍꯥꯏꯖꯤꯅꯤꯛ ꯑꯣꯏꯕ ꯑꯃ ꯗꯔꯀꯥꯔ ꯂꯩꯒꯗ꯭ꯔꯥ ꯍꯥꯏꯅ ꯈꯜꯂꯤ꯫ ꯁꯤꯒꯤ ꯃꯇꯥꯡꯗ ꯃꯄꯥ ꯃꯃꯥ ꯑꯉꯥꯡꯁꯤꯡꯒ ꯂꯣꯏꯅꯒꯗꯧꯔꯤꯕ, ꯑꯉꯥꯡꯕꯨ ꯁꯦꯕꯥ ꯇꯧꯕꯤꯒꯗꯧꯔꯤꯕꯁꯤꯡꯁꯤꯅ ꯂꯧꯒꯗꯕ ꯆꯦꯛꯁꯤꯟ ꯊꯧꯔꯥꯡꯁꯤꯡꯁꯤ ꯀꯔꯤ ꯀꯔꯤꯅꯣ? ꯁꯤꯒꯤ ꯃꯇꯥꯡꯗ ꯈꯤꯇꯪ ꯃꯤꯠ ꯅꯥꯀꯣꯡ ꯑꯣꯏꯅꯕ ꯇꯥꯛꯄꯤꯔꯝꯃꯨ, ꯗꯣꯛꯇꯔ꯫ ꯐꯅꯤ, ꯐꯅꯤ꯫ ꯗꯣꯛꯇꯔ, ꯌꯥꯝ ꯅꯨꯡꯉꯥꯏ꯫ ꯁꯤ ꯀꯣꯏꯁꯟꯁꯤꯅ ꯈ꯭ꯋꯥꯏ ꯅꯨꯡꯉꯥꯏꯕ꯭ꯔꯅ ꯈꯜꯂꯤ꯫ ꯀꯔꯤꯒꯤꯅꯣ ꯃꯃꯥ ꯃꯄꯥ ꯄꯜꯂꯛꯄꯁꯤꯗꯅꯦ ꯑꯩꯅ ꯍꯧꯖꯤꯛꯀꯥꯟꯁꯦ ꯆꯨꯝꯃꯦ ꯍꯧꯖꯤꯛ ꯍꯪꯕꯤꯔꯤꯗꯣ꯫ ꯍꯥꯏꯖꯤꯅꯤꯛ ꯑꯣꯏꯒꯅꯤ, ꯆꯨꯝꯃꯤ, ꯑꯣꯏꯗꯕ ꯌꯥꯗꯦ꯫ ꯍꯥꯏꯖꯤꯅꯤꯛꯇ ꯅꯠꯇꯦ, ꯅꯨꯡꯁꯤꯕ ꯑꯃ ꯆꯪꯉꯦ ꯑꯉꯥꯡꯗꯣ꯫ ꯍꯧꯖꯤꯛꯀꯥꯟ ꯁꯣꯁꯥꯏꯇꯤꯗ ꯈ꯭ꯋꯥꯏꯗꯒꯤ ꯑꯩꯈꯣꯏꯅ ꯃꯥꯌꯣꯛꯅꯔꯤ ꯄ꯭ꯔꯣꯕ꯭ꯂꯦꯝ ꯍꯥꯏꯇꯥꯔꯦ, ꯁꯤ ꯃꯤꯅꯗꯤ ꯎꯗꯕ꯫ ꯃꯅꯨꯡꯗ ꯑꯉꯥꯡꯁꯤꯡꯒꯤ ꯍꯧꯖꯤꯛ ꯒ꯭ꯔꯣꯠꯇꯗꯤ ꯏꯐꯦꯛ ꯂꯥꯛꯏꯁꯦ꯫ ꯑꯉꯥꯡꯁꯤꯡꯒꯤ ꯕꯤꯍꯦꯕꯤꯌꯔ ꯆꯦꯟꯖ ꯇꯧꯔꯛꯏꯕ, ꯁꯣꯁꯥꯏꯇꯤꯗ ꯍꯧꯖꯤꯛ ꯔꯤꯂꯦꯁꯟ ꯑꯃꯒ ꯑꯃꯒ ꯀꯝꯃꯨꯅꯤꯀꯦꯁꯟ ꯁ꯭ꯀꯤꯜ ꯋꯥꯠꯂꯛꯏ ꯃꯌꯥꯝꯁꯦ ꯄꯦꯔꯦꯟꯠꯁꯤꯡꯒꯤ ꯗ꯭ꯔꯣꯕꯦꯛꯅꯦꯅ ꯂꯧꯕ ꯌꯥꯏ, ꯁꯤꯝꯄꯜ ꯋꯦꯗ꯫ ꯀꯩꯒꯤꯅꯣꯗ ꯑꯉꯥꯡ ꯍꯥꯏꯁꯦ ꯃꯃꯥ ꯃꯄꯥꯒ ꯂꯣꯏꯅꯔꯛꯀꯗꯣꯏꯅꯤ꯫ ꯃꯃꯥꯒꯤ ꯀꯩꯅꯣꯗ ꯄꯨꯛꯅꯤꯡ ꯊꯥ 10 ꯂꯩꯔꯛꯏꯅꯦ ꯍꯥꯏꯔꯤꯅꯤ, ꯃꯃꯥꯒꯤ ꯈꯣꯝꯂꯥꯡ ꯊꯛꯂꯛꯏꯅꯤ꯫ ꯇꯧꯔꯤꯕ ꯄꯣꯠꯁꯤꯅ ꯀꯤꯌꯥꯔꯤꯡ ꯀꯟꯇꯤꯅ꯭ꯌꯨ ꯃꯦꯟꯇꯦꯅꯦꯟꯁ ꯍꯥꯏꯕ ꯑꯃ ꯆꯪꯉꯤ꯫ ꯉꯁꯥꯏꯒꯤ ꯍꯧꯖꯤꯛꯀꯥꯟ ꯋꯥꯔꯀꯤꯡ ꯄꯦꯔꯦꯟꯠꯁ ꯈ꯭ꯋꯥꯏꯗꯒꯤ ꯄ꯭ꯔꯣꯕ꯭ꯂꯦꯝ ꯑꯃ ꯃꯥꯌꯣꯛꯅꯩ, ꯃꯃꯥ ꯃꯄꯥ ꯂꯣꯏ ꯊꯕꯛ ꯇꯧꯔꯕꯅꯤꯅ ꯃꯇꯝ ꯃꯆꯥꯗ ꯃꯇꯝ ꯄꯤꯕꯒꯤ ꯆꯥꯡ ꯌꯥꯝ ꯋꯥꯠꯂꯦ꯫ ꯗꯦ ꯑꯗꯨꯅ ꯀꯦꯌꯔ ꯁꯦꯟꯇꯔꯗ ꯗꯦ ꯊꯝꯖꯤꯜꯂꯝꯃꯒ꯫ ꯀꯦꯌꯔꯕꯨ ꯑꯣꯏꯔꯁꯨ, ꯑꯗꯒꯤ ꯑꯃ ꯑꯣꯏꯔꯁꯨ, ꯑꯗꯒꯤ ꯁ꯭ꯀꯨꯜ ꯆꯠꯂꯦ, ꯇꯤꯐꯤꯟ, ꯑꯗꯩ ꯔꯦꯗꯤꯃꯦꯗ ꯄꯣꯠꯁꯤꯡꯁꯦ ꯑꯗꯨꯛꯀꯤ ꯃꯇꯤꯛ ꯊꯨꯅ ꯄꯤꯔꯒ, ꯁꯤꯒꯤ ꯑꯗꯨꯛꯀꯤ ꯃꯇꯤꯛ ꯏꯝꯄꯦꯛ ꯂꯩ ꯑꯉꯥꯡꯁꯤꯡꯗ꯫ ꯃꯃꯥ ꯑꯃ ꯁꯤꯝꯄꯜꯁꯤ ꯁ꯭ꯇꯗꯤ ꯂꯩꯔꯕꯅꯤ, ꯂꯣꯏ ꯃꯌꯥꯝꯁꯨ ꯈꯪꯅꯔꯕꯅꯤ꯫ ꯃꯃꯥ ꯑꯃꯅ ꯅꯨꯡꯁꯤꯅ ꯃꯆꯥꯗꯣ ꯐꯖꯅ ꯊꯣꯡꯉꯒ ꯁꯤ ꯏꯆꯥꯒꯤꯅꯤꯀꯣꯅ ꯈꯜꯂꯒ ꯑꯔꯩꯕ ꯈꯔꯗꯣ ꯐꯖꯅ ꯄꯤꯖꯔꯛꯄ ꯃꯆꯥꯒ, ꯍꯌꯦꯡꯋꯥꯏ ꯔꯦꯗꯤꯃꯦꯗꯇ ꯄꯤꯖꯔꯒ ꯄꯨꯔꯥ ꯃꯤ ꯑꯃꯅ ꯄꯤꯖꯔꯒ ꯊꯣꯛꯂꯛꯄ ꯑꯉꯥꯡ ꯑꯅꯤꯒꯤ ꯁꯣꯁꯦꯜ ꯁꯃꯥꯖꯗ ꯑꯗꯨꯛꯀꯤ ꯃꯇꯤꯛ ꯃꯕꯥꯅꯤ ꯏꯝꯄꯦꯛ ꯈꯦꯠꯅꯩ꯫ ꯑꯩꯈꯣꯏ ꯂꯥꯏꯔꯤꯛ ꯍꯩꯕ ꯍꯩꯇꯕꯗꯨꯅ ꯗꯤꯐ꯭ꯔꯦꯟ ꯋꯦꯗ ꯏꯝꯄꯦꯛ ꯉꯁꯥꯏꯒꯤ ꯁꯣꯁꯥꯏꯇꯤꯗ ꯃꯥꯒꯤ ꯕꯤꯍꯦꯕꯤꯌꯔꯁꯦ꯫ ꯑꯗꯨꯅ ꯃꯃꯥ ꯃꯄꯥꯅ ꯉꯁꯥꯏꯒꯤ ꯍꯥꯏꯖꯤꯅꯤꯛ ꯑꯣꯏꯕꯗꯨꯝꯗꯤ ꯁꯤꯌꯣꯔ ꯍꯥꯏꯖꯤꯅꯤꯛ ꯑꯣꯏꯒꯗꯕꯅꯤ, ꯈꯨꯠ ꯁꯦꯡꯅ ꯍꯥꯝꯕꯤꯕ, ꯑꯐꯕ ꯆꯤꯟꯖꯥꯛ, ꯑꯩꯅ ꯉꯁꯥꯏꯁꯨ ꯍꯥꯏꯖꯕ ꯑꯦꯛꯁꯄꯣꯖ ꯇꯧꯗꯕ ꯄꯣꯠ ꯆꯩ, ꯌꯨꯝꯗ ꯁꯦꯝꯕ ꯄꯣꯠ, ꯁꯤꯗ ꯍꯦꯟꯅ ꯐꯕ ꯁꯨꯡꯂꯩ ꯂꯩꯇꯦ ꯆꯤꯟꯖꯥꯛꯇ꯫ ꯃꯃꯜ ꯇꯥꯡꯕ ꯍꯣꯡꯕꯒꯤ ꯅꯠꯇꯅ ꯑꯗꯨ ꯑꯝꯇ ꯂꯩꯇꯦ꯫ ꯌꯨꯝꯗ ꯂꯩꯔꯤꯕ ꯌꯥꯝꯅ ꯇꯔꯨ ꯇꯅꯥꯟꯅ ꯂꯨꯅ ꯅꯥꯟꯅ ꯁꯦꯝ ꯁꯥꯕꯤꯔꯒ꯫ ꯑꯗꯨꯒ ꯏꯝꯄꯦꯛ ꯉꯁꯥꯏ ꯍꯥꯏꯕꯗꯣ ꯅꯨꯡꯁꯤꯕ ꯍꯥꯏꯕ ꯑꯃ ꯆꯪꯉꯤ꯫ ꯃꯆꯥꯒꯤꯗꯃꯛꯇ ꯁꯦꯝꯃꯒ ꯐꯖꯅ ꯄꯤꯖꯕꯗꯨꯅꯤ, ꯃꯇꯝ ꯂꯧꯔ ꯄꯤꯖꯕꯗꯨꯅꯤ꯫ ꯍꯥꯊꯨ ꯍꯥꯊꯨ ꯅꯪꯕꯣꯏ ꯅꯪꯗꯕꯣꯏ ꯄꯤꯁꯟꯈꯤꯕ, ꯑꯗꯒꯤ ꯅꯪꯅꯕ ꯍꯣꯠꯅꯔꯛꯄꯁꯤꯡꯁꯦ ꯍꯌꯦꯡꯋꯥꯏ ꯑꯉꯥꯡꯗ ꯁꯤꯒꯤ ꯃꯥꯅꯁꯨ ꯑꯗꯨꯝ ꯑꯗꯨꯒꯤ ꯔꯤꯕꯥꯎꯟ ꯂꯥꯛꯀꯅꯤ꯫ ꯑꯉꯥꯡꯗꯨꯅꯁꯨ ꯑꯃꯨꯛ ꯁꯤꯒꯨꯝꯕꯁꯦ ꯀꯩꯁꯨꯝ ꯀꯤꯌꯔ ꯂꯧꯔꯣꯏ꯫ ꯈꯨꯗꯝ ꯑꯣꯏꯅ ꯄꯦꯔꯦꯟꯇꯤꯡ ꯀꯤꯌꯔꯒꯤ ꯋꯥ ꯅꯠꯇꯕ, ꯑꯩꯅ ꯍꯥꯏꯕꯗꯤ ꯉꯁꯥꯏꯒꯤ ꯃꯥꯒꯤ ꯁꯣꯁꯥꯏꯇꯤꯗ ꯃꯥꯒꯤ ꯚꯦꯂꯨꯁꯦ ꯑꯗꯨꯝ ꯌꯥꯝ ꯈꯦꯠꯅꯩ꯫ ꯑꯗꯨꯅ ꯉꯁꯥꯏ ꯍꯥꯏꯖꯤꯅꯤꯛ ꯆꯨꯝꯃꯤ, ꯍꯥꯏꯖꯤꯟ ꯐꯖꯅ ꯃꯦꯟꯇꯦꯟ ꯇꯧꯕꯤꯌꯨ, ꯂꯨꯕ ꯅꯥꯟꯕ, ꯑꯗꯨ ꯅꯠꯇꯅ ꯅꯨꯡꯁꯤꯅ ꯑꯉꯥꯡꯗ ꯃꯇꯝ ꯄꯤꯕꯤꯌꯨ, ꯁꯤꯝꯇꯪ ꯍꯥꯏꯖꯒꯦ꯫ ꯍꯣꯏ꯫ ꯍꯜꯂꯣ꯫ ꯍꯜꯂꯣ꯫ ꯇꯥꯖꯔꯦ꯫ ꯃꯤꯡ, ꯂꯩꯐꯝ ꯍꯥꯏꯕꯤꯌꯨ꯫ ꯑꯩ ꯅꯣꯡꯃꯥꯏꯊꯦꯝ ꯕꯤꯕꯦꯀꯥ ꯁꯤꯡ ꯂꯩꯀꯥꯏꯗꯒꯤꯅꯤ꯫ ꯍꯣꯏ, ꯕꯤꯕꯦꯀꯥ, ꯇꯥꯛꯄꯤꯌꯨ꯫ ꯍꯧꯖꯤꯛ ꯑꯩꯈꯣꯏ ꯁ꯭ꯀꯨꯜ ꯀꯥꯕꯁꯨ ꯐꯖꯅ ꯍꯧꯅꯔꯦ, ꯑꯉꯥꯡ ꯇꯤꯀꯥ ꯊꯥꯕꯁꯨ ꯑꯗꯨꯝ ꯌꯥꯎꯅꯔꯦꯕꯀꯣ꯫ ꯑꯗꯣ ꯁꯝꯇꯥꯏꯝꯁ ꯁ꯭ꯀꯨꯜ ꯀꯥꯔꯛꯇꯕ ꯑꯉꯥꯡꯗ ꯀꯩ ꯃꯔꯝꯒꯤꯅꯣ ꯍꯥꯏꯀꯥꯟꯗ ꯈꯅꯥꯎ ꯅꯥꯕꯒꯨꯝꯕ, ꯂꯣꯛ ꯈꯨꯕꯒꯨꯝꯕꯁꯨ ꯑꯗꯨꯝ ꯌꯥꯎꯔꯛꯏꯗꯅ꯫ ꯑꯗꯣ ꯀꯅꯥꯒꯨꯝꯕꯅꯗꯤ ꯑꯩꯈꯣꯏꯒꯤ ꯃꯥꯛꯁꯇꯁꯨ ꯈꯔ ꯑꯗꯨꯝ ꯎꯞꯅꯗꯕꯁꯨ ꯑꯗꯨꯝ ꯌꯥꯎꯋꯦ꯫ ꯑꯗꯣ ꯂꯣꯛ ꯈꯨꯅ ꯈꯨꯅ ꯁ꯭ꯀꯨꯜ ꯀꯥꯁꯤꯜꯂꯛꯑꯕ ꯑꯃꯁꯨꯡ ꯃꯥꯏ ꯄꯩꯈꯥꯅ ꯃꯔꯝ ꯑꯣꯏꯔꯒ, ꯑꯗꯒꯤ ꯇꯉꯥꯏ ꯐꯗꯕ ꯀ꯭ꯂꯥꯁꯅ ꯃꯔꯝ ꯑꯣꯏꯔꯒ ꯍꯟꯗꯛꯇꯤ ꯑꯣꯖꯥ ꯑꯃ ꯑꯣꯏꯅ ꯑꯩꯈꯣꯏꯅ ꯑꯉꯥꯡꯁꯤꯡꯁꯤꯗ ꯀꯔꯤ ꯑꯦꯗꯚꯥꯏꯁ ꯇꯧꯒꯗꯒꯦ? ꯑꯗꯨꯒ ꯁ꯭ꯀꯨꯜꯗꯁꯨ ꯑꯩꯈꯣꯏꯒꯤ ꯄꯦꯔꯥꯁꯤꯇꯥꯃꯣꯜꯒꯨꯝꯕꯒꯤ ꯒꯨꯂꯤꯒꯨꯝꯕ ꯍꯤꯗꯥꯛꯀꯨꯝꯕꯁꯦ ꯈꯨꯗꯛꯀꯤ ꯑꯣꯏꯅ ꯑꯗꯨꯝ ꯊꯝꯕꯁꯤ ꯗꯔꯀꯥꯔ ꯑꯣꯏꯕ꯭ꯔꯥ? ꯉꯔꯥꯡꯃꯛꯇꯁꯨ ꯑꯩꯈꯣꯏ ꯈꯨꯠ ꯍꯥꯝꯕꯒꯤ ꯑꯦꯛꯇꯤꯚꯤꯇꯤꯁ ꯀꯌꯥ ꯇꯧꯗꯅ ꯑꯩꯈꯣꯏ ꯁ꯭ꯀꯨꯜꯗ ꯌꯥꯝ ꯇꯧꯖꯔꯤꯕꯀꯣ꯫ ꯍꯣꯏ꯫ ꯉꯁꯤ ꯑꯩꯈꯣꯏꯒꯤ ꯃꯤꯗ ꯗꯦ ꯃꯤꯜꯒꯨꯝꯕ ꯆꯥꯕ ꯈꯣꯠꯄꯗꯁꯨ ꯑꯗꯨꯝ ꯍꯥꯏꯖꯤꯅꯤꯛ ꯑꯣꯏꯕ ꯁꯤ ꯄꯟꯕꯤꯈꯤꯕꯗꯣ꯫ ꯍꯣꯏ, ꯍꯣꯏ꯫ ꯁꯤꯒꯤ ꯃꯇꯥꯡꯗꯁꯨ ꯈꯔ ꯑꯝꯇꯪ ꯍꯥꯏꯕꯤꯌꯨ꯫ ꯍꯣꯏ, ꯐꯅꯤ, ꯐꯅꯤ꯫ ꯁ꯭ꯀꯨꯜꯁꯤꯡꯅ ꯆꯦꯛꯁꯤꯟꯕ ꯌꯥꯕ, ꯑꯗꯨꯒ ꯑꯉꯥꯡꯁꯤꯡꯁꯤꯅ ꯈꯤꯇꯪ ꯍꯧꯖꯤꯛꯀꯤ ꯀꯣꯚꯤꯗꯀꯤ ꯄ꯭ꯔꯣꯇꯣꯀꯣꯜꯁꯤꯡꯗꯣ ꯑꯩꯈꯣꯏ ꯑꯗꯨꯝ ꯐꯣꯂꯣ ꯇꯧꯗꯅ ꯂꯩꯈꯤꯗ꯭ꯔꯥ? ꯀꯅꯥꯒꯨꯝꯕ ꯑꯉꯥꯡ ꯂꯣꯛ ꯈꯨꯔꯒ ꯄꯔꯤꯈꯥꯗꯤ ꯂꯩꯔꯕ, ꯃꯗꯨꯒꯤꯗꯨꯕꯨ ꯁ꯭ꯀꯨꯜꯒꯤ ꯑꯣꯊꯣꯔꯤꯇꯤꯗ ꯄꯥꯎ ꯄꯤꯔꯒ ꯁ꯭ꯀꯨꯜ ꯑꯣꯊꯣꯔꯤꯇꯤꯅ ꯑꯦꯛꯖꯦꯝꯒ ꯇꯧꯕꯤꯒꯗ꯭ꯔꯥ? ꯁꯤꯒꯨꯝꯕꯒꯤ ꯑꯍꯥꯟꯕꯗ ꯑꯃ ꯍꯪꯕꯤꯔꯦ, ꯑꯗꯒꯤ ꯑꯇꯩ ꯑꯇꯩ꯫ ꯍꯣꯏ, ꯆꯨꯝꯃꯦ꯫ ꯆꯨꯝꯃꯦ, ꯃꯩꯇꯩ ꯄꯥꯎꯔꯧꯗ ꯍꯨꯔꯥꯟꯕ ꯃꯇꯨꯡꯗ ꯃꯩ ꯔꯤꯡꯕ, ꯑꯩꯈꯣꯏꯒꯤ ꯆꯠꯅꯕꯤ ꯃꯤꯑꯣꯏꯕꯒꯤ ꯈ꯭ꯋꯥꯏ ꯋꯤꯛ ꯄꯣꯏꯟꯠꯁꯦ ꯁꯤꯅꯤ꯫ ꯍꯨꯔꯥꯟꯈ꯭ꯔꯀꯥꯟ ꯀꯣꯏꯇꯥꯟ ꯇꯥꯟꯅ, ꯑꯗꯨꯒ ꯍꯥꯟꯅ prevention is better than cure ꯍꯥꯏꯖꯈ꯭ꯔꯦ꯫ ꯀꯣꯔꯣꯅꯥ ꯂꯥꯛꯑꯦꯅ ꯀꯣꯔꯣꯅꯥ ꯃꯅꯨꯡꯗ ꯂꯣꯏ ꯆꯦꯛꯁꯜꯂꯨꯔꯦ, ꯃꯥꯁꯛ ꯎꯞꯄꯣꯔꯦ, ꯑꯗꯨꯒ ꯍꯧꯖꯤꯛꯅ ꯑꯃꯨꯛ ꯂꯩꯇ꯭ꯔꯦꯅ ꯍꯦꯛꯇ ꯄꯨꯔꯥ ꯑꯃꯨꯛ ꯊꯥꯗꯣꯛꯄ꯫ ꯁꯤꯒꯤ ꯀꯩꯅꯣꯁꯤꯅꯦ, ꯑꯩꯈꯣꯏ ꯍ꯭ꯌꯨꯃꯦꯟ ꯁꯤꯅꯦ ꯈ꯭ꯋꯥꯏ ꯐꯥꯔꯁꯇ ꯁꯦꯝꯗꯣꯛꯄ ꯗꯔꯀꯥꯔ ꯑꯣꯏꯔꯤꯁꯦ꯫ ꯉꯁꯥꯏꯒꯤ ꯑꯉꯥꯡ ꯑꯃ ꯃꯥꯁꯛ ꯎꯞꯄ ꯀꯔꯤꯁꯨ ꯀꯥꯏꯗꯦ, ꯃꯥꯁꯛ ꯎꯞꯄ ꯎꯐꯨꯟꯗ ꯑꯩꯈꯣꯏ ꯕꯖꯥꯔ ꯎꯐꯨꯟ ꯊꯣꯛꯑꯦ, ꯃꯥꯁꯛꯇꯨꯅ ꯚꯦꯔꯤ ꯁꯦꯐ ꯑꯣꯏ꯫ ꯑꯗꯩ ꯅꯥꯀꯟꯗ ꯑꯅꯥꯕ ꯑꯃ ꯂꯩꯔꯝꯃꯦ, ꯑꯗꯨ ꯃꯥꯁꯛ ꯄ꯭ꯔꯣꯄꯔ ꯌꯨꯁ ꯑꯣꯐ ꯃꯥꯁꯛ ꯑꯃ ꯗꯔꯀꯥꯔ ꯑꯣꯏ, ꯐꯖꯅ ꯂꯨ ꯅꯥꯟꯅ ꯆꯨꯝꯅ ꯎꯞꯄ ꯑꯃ꯫ ꯑꯗꯨ ꯉꯁꯥꯏꯒꯤ ꯍꯥꯏꯕꯤꯔꯤꯕ ꯑꯗꯨꯃꯥꯏꯅ ꯁ꯭ꯀꯨꯜꯗ ꯂꯣꯛ ꯈꯨꯕꯁꯤꯗꯤ ꯌꯨꯅꯤꯚꯔꯁꯦꯜ ꯄ꯭ꯔꯤꯀꯣꯁꯟꯅꯤ꯫ ꯍꯥꯟꯅꯒꯤ ꯅꯍꯥꯟꯋꯥꯏꯗꯒꯤ ꯑꯩꯈꯣꯏ ꯀꯣꯔꯣꯅꯥ ꯂꯩꯇ꯭ꯔꯤꯉꯩꯗꯒꯤꯁꯨ ꯃꯃꯥꯡꯗ ꯐ꯭ꯂꯨ ꯁꯤꯖꯟ ꯐꯅꯌꯥꯝ ꯊꯣꯛꯈ꯭ꯔꯕꯅꯤ, ꯏꯄꯤꯗꯦꯃꯤꯛ ꯃꯌꯥꯝꯁꯦ꯫ ꯑꯗꯨꯅ ꯁꯤ ꯑꯃꯨꯛ ꯑꯃꯨꯛ ꯄꯔꯥ ꯇꯝꯕꯒꯤ ꯃꯍꯨꯠꯇ ꯑꯗꯨꯝ ꯄ꯭ꯔꯤꯀꯣꯁꯟꯅꯔꯤ ꯑꯉꯥꯡꯁꯤꯡꯁꯦ ꯉꯁꯥꯏꯒꯤ ꯍꯥꯏꯕꯤꯕ ꯄ꯭ꯔꯣꯄꯔ ꯌꯨꯁ ꯍꯥꯏꯖꯤꯅꯤꯛ, ꯑꯗꯒꯤ ꯐꯦꯃꯤꯂꯤ, ꯁꯨꯝꯕ ꯃꯌꯥꯝꯁꯦ ꯁꯨꯝ ꯃꯦꯟꯇꯦꯅꯦꯟꯁ ꯑꯗꯨꯝ ꯀꯟꯇꯤꯅ꯭ꯌꯨꯁ ꯂꯩꯒꯗꯕꯅꯤ꯫ ꯑꯩꯈꯣꯏ ꯌꯨꯅꯤꯚꯔꯁꯦꯜ ꯄ꯭ꯔꯤꯀꯣꯁꯟ ꯉꯁꯥꯏ ꯁ꯭ꯀꯨꯜꯗ ꯆꯨꯝꯃꯦ, ꯍꯧꯖꯤꯛ ꯂꯣꯛ ꯈꯨꯔꯛꯑꯦ, ꯑꯗꯨꯒ ꯑꯃꯨꯛ ꯃꯥꯁꯛ ꯎꯞꯇꯕꯒꯤ ꯏꯁꯨ ꯂꯥꯛꯏꯁꯦ꯫ ꯑꯗꯨꯝ ꯃꯥꯁꯛ ꯎꯞꯍꯟꯕ ꯀꯩꯁꯨ ꯀꯥꯏꯗꯦ ꯈꯜꯂꯦ, ꯆꯨꯝꯃꯦ꯫ ꯑꯗꯨꯒ ꯑꯉꯥꯡ ꯃꯆꯥꯗꯗꯤ ꯎꯞꯄ ꯀꯔꯝꯍꯥꯏ, ꯆꯍꯤ ꯀꯌꯥꯅꯣ, ꯀꯃꯥꯏ ꯎꯞꯄꯤ, ꯁꯤ ꯗꯔꯀꯥꯔ ꯑꯣꯏ꯫ ꯑꯗꯨꯒ ꯀꯨꯏꯅ ꯂꯣꯏ ꯎꯞꯁꯟꯕꯗꯤ ꯌꯥꯗꯦ, ꯑꯗꯨꯒꯨꯝꯕ ꯑꯃꯁꯨ ꯂꯩꯔꯤ꯫ ꯑꯗꯨꯒ ꯉꯁꯥꯏ ꯂꯣꯛ ꯈꯨꯔꯛꯑꯒꯗꯤ ꯑꯥꯏꯁꯣꯂꯦꯠ ꯇꯧ ꯇꯥꯔꯦ꯫ ꯑꯗꯨꯗꯤ ꯁ꯭ꯀꯨꯜꯒꯤ ꯑꯣꯊꯣꯔꯤꯇꯤꯅ ꯍꯧꯖꯤꯛꯇꯤ ꯍꯦꯜꯊ ꯀꯦꯌꯔ ꯄ꯭ꯔꯣꯚꯥꯏꯗꯔꯁꯨ ꯁ꯭ꯀꯨꯜ ꯈꯨꯗꯤꯡꯒꯤ ꯀꯩꯅꯣ ꯊꯝꯕꯁꯨ ꯍꯧꯔꯛꯑꯦ, ꯏꯚꯟ ꯀꯥꯎꯟꯁꯤꯂꯔꯒ ꯊꯝꯃꯕꯅꯤꯅ ꯁꯤꯒꯨꯝꯕ ꯏꯁꯨꯁꯤꯡꯁꯦ ꯃꯣꯏꯅ ꯑꯗꯨꯝ ꯗꯤꯜ ꯇꯧꯔꯛꯑꯅꯤꯁꯨ ꯈꯜꯂꯤ꯫ ꯑꯗꯨꯒ ꯄꯦꯔꯦꯟꯠꯁꯤꯡꯗ ꯑꯩꯅ ꯍꯥꯏꯖꯅꯤꯡꯕꯗꯤ ꯉꯁꯥꯏ ꯀꯣꯔꯣꯅꯥ ꯃꯅꯨꯡꯗꯅ ꯃꯥꯁꯛ ꯎꯞꯄ ꯑꯗꯨ ꯍꯧꯖꯤꯛꯅ ꯏꯚꯟ OPDꯗꯕꯨ ꯄꯦꯔꯦꯟꯠꯁ ꯈꯔ ꯑꯗꯨꯝ ꯃꯥꯁꯛ ꯎꯞꯇꯅ ꯎꯞꯄꯤꯌꯨ ꯀꯩꯅꯣꯗ, OPDꯁꯦ ꯑꯅꯥꯕ ꯃꯌꯥꯝ ꯄꯩ ꯂꯩꯔꯝꯃꯗꯕꯅꯤꯅ ꯑꯗꯨꯗꯗꯤ ꯎꯞꯄꯤꯕ ꯌꯥꯏ ꯑꯩꯅ ꯍꯥꯏ꯫ ꯑꯗꯨꯒ ꯌꯨꯝꯗ ꯄꯦꯔꯦꯟꯠꯁ ꯐꯦꯃꯤꯂꯤ ꯂꯩꯀꯥꯟꯗꯗꯤ ꯎꯞꯇ꯭ꯔ ꯂꯣꯏꯔꯦ, ꯁꯤꯝꯄꯜ꯫ ꯑꯗꯨꯒ ꯑꯩꯈꯣꯏ ꯍꯧꯖꯤꯛꯇꯤ ꯀꯩꯅꯣꯁꯨ ꯀꯦꯁ ꯃꯌꯥꯝ ꯄꯨꯟꯕ, ꯑꯗꯒꯤ ꯑꯩꯈꯣꯏꯅ ꯍꯦꯛ ꯂꯝꯕꯤ ꯁꯣꯔꯣꯛꯇ ꯆꯠꯄ ꯃꯇꯝꯗ ꯃꯥꯁꯛ ꯑꯗꯨꯝ ꯊꯥꯕꯤꯒꯅꯨ꯫ ꯑꯩꯈꯣꯏꯒꯤ ꯔꯤꯁꯛꯇꯣ ꯑꯗꯨꯃꯛ ꯂꯩꯔꯤꯑꯅ꯫ ꯑꯩꯈꯣꯏꯒꯤꯗꯤ ꯀꯥꯟꯅꯔꯤꯅ ꯎꯐꯨꯟ ꯄꯣꯂꯨꯁꯟ, ꯏꯌꯥꯔ ꯄꯣꯂꯨꯁꯟ ꯐꯖꯅ ꯄ꯭ꯔꯤꯚꯦꯟ ꯇꯧꯏ, ꯃꯥꯁꯛ ꯐꯖꯅ ꯎꯞꯄꯤꯔꯒꯗꯤ꯫ ꯑꯗꯒꯤ ꯀꯣꯚꯤꯗ ꯄꯦꯟꯗꯦꯃꯤꯛꯅ ꯇꯝꯕꯤꯔꯝꯕ ꯈ꯭ꯋꯥꯏꯗꯒꯤ ꯀꯥꯟꯅꯕ ꯍꯥꯏ ꯇꯥꯔꯒꯗꯤ ꯃꯥꯁꯛ ꯎꯞꯄꯁꯤꯒ ꯑꯩꯈꯣꯏ ꯈꯨꯠ ꯁꯥ ꯃꯥꯏ ꯃꯤꯠ ꯁꯦꯡꯅ ꯈꯨꯠ ꯍꯥꯝꯗꯣꯛꯄꯁꯤꯃꯒ꯫ ꯑꯗꯒꯤ ꯈꯨꯠ ꯍꯥꯝꯕꯒꯤ ꯃꯇꯥꯡꯗ ꯈꯨꯠ ꯍꯥꯝꯅꯦꯅ ꯑꯉꯥꯡ ꯍꯧꯖꯤꯛꯁꯨ ꯌꯥꯝ ꯀꯨꯏ ꯀꯨꯏꯅ ꯍꯥꯝꯕ ꯌꯥꯎꯏ, ꯌꯥꯝ ꯗꯔꯀꯥꯔ ꯑꯣꯏꯗꯦ꯫ ꯃꯥꯒꯤ ꯃꯇꯝ ꯈꯤꯇꯪ ꯂꯩꯔꯤꯗꯣ ꯑꯗꯨꯅꯤ ꯈꯨꯠ ꯉꯁꯥꯏ ꯆꯥꯔꯝꯗꯥꯏ, ꯑꯗꯒꯤ ꯂꯦꯇ꯭ꯔꯤꯟ ꯆꯪꯉꯨꯔ ꯃꯇꯨꯡ, ꯑꯗꯩ ꯁꯥꯟꯅꯔꯨꯔ ꯃꯇꯨꯡ, ꯑꯗꯨꯝꯕꯗꯣ ꯍꯥꯝꯕꯤꯔ ꯂꯣꯏꯔꯦ꯫ ꯉꯁꯥꯏꯒꯤ ꯍꯥꯟꯅ ꯀꯣꯔꯣꯅꯥꯒꯤ ꯂꯩꯔꯤꯉꯩ ꯃꯇꯝꯗ ꯄꯨꯡꯍꯥꯝ ꯍꯥꯝꯕ ꯑꯗꯨꯃꯥꯏꯅ ꯍꯧꯖꯤꯛ ꯍꯥꯝꯃꯒ ꯁ꯭ꯀꯤꯟ ꯗ꯭ꯔꯥꯏ ꯑꯣꯏꯔꯒ ꯍꯦꯟ ꯏꯟꯐꯦꯛꯁꯟ ꯇꯧꯕ ꯑꯉꯥꯡꯁꯨ ꯑꯗꯨꯝ ꯂꯥꯛꯄ ꯌꯥꯎꯏ꯫ ꯁꯤꯝꯇꯪꯗꯤ ꯌꯥꯝ ꯀꯟꯅ ꯑꯣꯚꯔ ꯇꯧꯕꯁꯨ ꯀꯥꯟꯅꯗꯦ꯫ ꯍꯣꯏ꯫ ꯍꯜꯂꯣ꯫ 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 ꯇꯥꯖꯔꯦ꯫ ꯃꯤꯡ, ꯂꯩꯐꯝ ꯍꯥꯏꯕꯤꯌꯨ꯫ Good morning, sir. Morning, ꯍꯥꯏꯕꯤꯔꯛꯑꯣ, ꯍꯥꯏꯕꯤꯔꯛꯑꯣ꯫ ꯑꯩ ꯐꯣꯟ ꯇꯧꯖꯔꯛꯏꯁꯦ ꯁꯣꯝ ꯃꯃꯥꯡꯗꯒꯤ ꯒꯤꯇꯥꯅꯦ, ꯁꯥꯔ꯫ ꯇꯥꯛꯄꯤꯌꯨ, ꯒꯤꯇꯥ꯫ ꯍꯥꯏꯕꯤꯔꯛꯑꯣ꯫ ꯁꯥꯔ, ꯑꯩꯈꯣꯏꯒꯤ ꯑꯉꯥꯡꯁꯤꯡꯁꯤꯅ ꯍꯧꯖꯤꯛ ꯁꯥꯔꯅꯕꯨꯗꯤ ꯃꯃꯥꯡꯗ ꯐꯖꯅ ꯃꯔꯤꯛ ꯆꯨꯝꯅ ꯁ꯭ꯀꯨꯜ ꯆꯠꯄ ꯈꯣꯠꯄꯒꯤꯗꯤ ꯍꯥꯏꯔꯦꯕꯀꯣ꯫ ꯈꯪꯖꯤꯟꯖꯔꯦ꯫ ꯑꯗꯨꯒ ꯑꯩꯈꯣꯏꯒꯤ ꯑꯉꯥꯡꯁꯤꯡꯁꯦ ꯑꯩꯈꯣꯏꯒꯤ ꯂꯣꯛ ꯑꯗꯨꯝ ꯈꯨꯔꯒ 24 ꯍꯥꯏꯗꯤ ꯑꯗꯨꯝ ꯈꯨꯒꯜꯂꯒ ꯂꯩꯕ ꯍꯥꯏꯇꯥꯔꯦ꯫ ꯑꯉꯥꯡꯁꯤꯡꯁꯦ ꯁꯤꯗꯩꯁꯤꯗ ꯃꯣꯏꯁꯦ ꯑꯩꯈꯣꯏꯅꯕꯨꯗꯤ ꯑꯗꯨꯝ ꯏꯁꯤꯡꯁꯦ ꯑꯗꯨꯝ ꯑꯁꯥꯕ ꯑꯗꯨꯝ ꯍꯥꯏꯗꯤ ꯀꯣꯔꯣꯅꯥ ꯂꯥꯛꯈꯤꯕꯗꯩꯗꯤ ꯏꯁꯤꯡ ꯑꯁꯥꯕ ꯇꯧꯗꯅ ꯃꯣꯏꯁꯦ ꯐꯖꯅ ꯄꯤꯊꯛꯑꯦ, ꯁ꯭ꯀꯨꯜ ꯆꯠꯂꯁꯨ ꯂꯣꯏꯅꯃꯛ ꯍꯥꯞꯄꯦ꯫ ꯑꯗꯨꯒ ꯑꯗꯨꯝ ꯂꯣꯛ ꯈꯨꯒꯟꯕ ꯑꯉꯥꯡꯁꯤꯡꯁꯦ, ꯁꯤꯁꯦ ꯃꯔꯨ ꯑꯣꯏꯅ ꯃꯣꯏꯁꯦ ꯑꯩꯈꯣꯏꯒꯤ ꯂꯥꯏꯅꯥ ꯑꯇꯣꯞꯄ ꯂꯩꯔꯝꯒꯗ꯭ꯔꯥ, ꯅꯠꯇ꯭ꯔꯒꯅ ꯑꯗꯨꯝ ꯑꯩꯈꯣꯏꯒꯤ ꯑꯉꯥꯡꯁꯤꯡꯁꯦ ꯃꯣꯏꯗ ꯈꯔ ꯁꯥꯏꯅꯁ ꯂꯩꯕꯁꯨ ꯌꯥꯎꯒꯟꯕ ꯍꯥꯏꯇꯥꯔꯦ꯫ ꯁꯤꯅ ꯃꯔꯝ ꯑꯣꯏꯔꯒ ꯑꯣꯏꯒꯗ꯭ꯔꯥ? ꯑꯗꯒꯤ ꯑꯇꯣꯞꯄ ꯀꯣꯏꯁꯟ ꯑꯃꯅ ꯑꯩꯈꯣꯏꯒꯤ ꯑꯉꯥꯡ ꯑꯄꯤꯛꯄ ꯍꯥꯏꯇꯥꯔꯦ, ꯃꯃꯥꯒꯤ ꯈꯣꯝ ꯑꯩꯈꯣꯏ ꯀꯩꯒꯨꯝꯕ ꯊꯛꯄ ꯌꯥꯈꯤꯗ꯭ꯔꯕ, ꯈꯣꯝꯂꯥꯡ ꯊꯛꯄ ꯌꯥꯈꯤꯗ꯭ꯔꯕ ꯑꯉꯥꯡꯁꯤꯡꯁꯦ ꯕꯇꯜ ꯇꯧꯔꯒ ꯄꯤꯊꯛꯏꯗꯅ, ꯁꯥꯔ? ꯑꯗꯨꯗꯣ ꯃꯣꯏꯁꯦ ꯑꯩꯈꯣꯏꯅ ꯕꯇꯜꯁꯦ ꯑꯩꯈꯣꯏꯒꯤ, ꯍꯣꯏ, ꯑꯗꯨꯛꯀꯤ ꯃꯇꯤꯛ ꯂꯨꯅ ꯅꯥꯟꯅꯕꯨꯗꯤ ꯇꯧꯔꯒ ꯄꯤꯊꯛꯄꯁꯨ ꯌꯥꯎꯏ꯫ ꯀꯅꯥꯒꯨꯝꯕꯅ ꯍꯦꯛꯇ ꯑꯃ ꯕꯣꯇꯜꯁꯦ ꯌꯥꯝ ꯇꯣꯏꯅ ꯁꯤꯟꯕꯤꯗꯕ ꯇꯧꯕꯁꯤꯗꯒꯤ ꯃꯔꯝ ꯑꯣꯏꯔꯀꯥꯟꯗ ꯃꯣꯏꯁꯦ ꯗꯥꯏꯔꯤꯌꯥ ꯇꯧꯕ ꯈꯣꯠꯄ ꯂꯩꯈꯤꯕ, ꯁꯤꯒꯨꯝꯕ ꯑꯉꯥꯡꯁꯤꯡꯁꯦ ꯍꯌꯦꯡ ꯍꯥꯏꯗꯤ ꯃꯉꯣꯟꯗ ꯌꯥꯝꯅ ꯑꯗꯨꯝ ꯇ꯭ꯔꯤꯠꯃꯦꯟ, ꯑꯩꯈꯣꯏ ꯅꯥꯔꯒ ꯍꯤꯗꯥꯛ ꯂꯥꯡꯊꯛ ꯆꯥꯈꯤꯕ ꯑꯉꯥꯡꯁꯤꯡꯁꯦ ꯍꯌꯦꯡ ꯆꯥꯎꯔꯀꯥꯟꯗ ꯃꯣꯏꯗ ꯁꯥꯏꯠ ꯏꯐꯦꯛꯀꯨꯝꯕ ꯂꯩꯔꯣꯏꯗꯕ꯭ꯔꯥ ꯀꯔꯤ? ꯁꯤꯒꯤ ꯃꯇꯥꯡꯗ ꯁꯥꯔꯗꯒꯤ ꯑꯃꯨꯛꯇꯪ ꯃꯔꯤꯛ ꯆꯨꯝꯅ ꯄꯥꯎ ꯑꯝꯇ ꯍꯥꯏꯕꯤꯔꯝꯃꯨ, ꯁꯥꯔ꯫ Thank you, sir. ꯐꯅꯤ, ꯐꯅꯤ꯫ ꯋꯥꯐꯝ ꯑꯅꯤꯈꯛ ꯂꯣꯛ ꯈꯨꯕꯒꯤꯗꯨꯗꯒꯤ ꯑꯗꯨꯝ ꯍꯣꯏ, ꯀꯩꯅꯣ, ꯆꯨꯝꯃꯦ꯫ ꯉꯁꯥꯏ ꯂꯣꯛ ꯈꯨꯕꯒꯤ ꯑꯩꯅ ꯍꯥꯏꯖꯈꯤꯕꯗꯨꯅꯤ, OPD ꯍꯧꯖꯤꯛ ꯈ꯭ꯋꯥꯏꯗꯒꯤ ꯑꯉꯥꯡ ꯈꯦꯕꯁꯦ ꯀꯦꯁ ꯑꯗꯨꯛꯀꯤ ꯃꯇꯤꯛ ꯐꯪꯉꯦ꯫ ꯈꯦꯕꯒꯤꯗ ꯈꯤꯇꯪ ꯁꯝꯖꯤꯟꯖꯔꯒ, ꯃꯇꯝꯁꯨ ꯌꯥꯝ ꯂꯩꯇꯕꯅꯤꯅ, ꯁꯝꯖꯤꯟꯖꯔ ꯍꯥꯏꯖꯒꯦ꯫ ꯈꯦꯕ ꯍꯧꯖꯤꯛ ꯆꯨꯝꯃꯦ, ꯑꯩꯈꯣꯏꯅ ꯃꯌꯥꯝꯅ ꯈꯦꯔꯒ ꯍꯦꯛꯇ ꯑꯖꯃꯥꯅꯦ ꯈꯟꯕ, ꯑꯗꯩ ꯈꯤꯇꯪ ꯈꯨꯔꯛꯄꯗ ꯈꯦꯕꯗꯧꯅ ꯎꯕꯁꯦ ꯇꯣꯡꯉꯥꯜꯂꯦ꯫ ꯉꯁꯥꯏ ꯈꯨꯕꯒꯤ ꯉꯁꯥꯏ ꯃꯔꯝ ꯌꯥꯝ ꯂꯩꯔꯤ꯫ ꯑꯩꯈꯣꯏꯅ ꯅꯥꯇꯣꯟꯗꯒꯤ ꯑꯄꯔ ꯔꯦꯁꯄꯤꯔꯦꯇꯔꯤ ꯇ꯭ꯔꯦꯛ ꯏꯟꯐꯦꯛꯁꯟ ꯑꯅ ꯚꯣꯀꯦꯜ ꯀꯣꯔꯗꯀꯤ ꯃꯊꯛ, ꯂꯋꯥꯔ ꯔꯦꯁꯄꯤꯔꯦꯇꯔꯤ ꯇ꯭ꯔꯦꯛ ꯍꯥꯏꯔꯒꯅ ꯑꯩꯈꯣꯏꯅ ꯈꯅꯥꯎ ꯇꯤꯡꯒꯜ ꯚꯣꯀꯦꯜ ꯀꯣꯔꯗꯀꯤ ꯃꯈꯥ꯫ ꯁꯤꯒꯤ ꯃꯇꯨꯡ ꯏꯟꯅ ꯃꯥꯒꯤ ꯏꯟꯐꯦꯛꯁꯟꯗꯨ ꯀꯔꯤꯅꯣ, ꯀꯔꯤꯅ ꯇꯧꯔꯤꯅꯣ, ꯑꯦꯂꯔꯖꯤꯛ, ꯃꯔꯨꯑꯣꯏꯅ ꯍꯧꯖꯤꯛ ꯇꯧꯔꯤꯕ ꯑꯉꯥꯡꯁꯤꯡ ꯑꯦꯂꯔꯖꯤꯛꯇꯒꯤ ꯌꯥꯝ ꯂꯥꯛꯄ ꯌꯥꯎꯏ꯫ ꯉꯁꯥꯏꯒꯤ ꯅꯨꯡꯁꯤꯠ ꯅꯨꯡꯁꯥ, ꯑꯗꯨꯒ ꯁꯨꯝꯕꯁꯤꯅ ꯔꯤꯑꯦꯛꯇꯤꯚ ꯑꯦꯌꯔꯋꯦ ꯗꯤꯖꯤꯖꯅ꯫ ꯑꯗꯨꯅ ꯉꯁꯥꯏꯒꯤ ꯈꯦꯕꯒꯤ ꯃꯇꯥꯡꯁꯦ ꯑꯩꯅ ꯄꯦꯔꯦꯟꯁꯤꯡꯗ ꯋꯥ ꯑꯃ ꯍꯥꯏꯖꯅꯤꯡꯕꯁꯦ, ꯃꯌꯥꯝꯁꯤꯅ ꯈꯦꯔꯒ ꯍꯦꯛꯇ ꯌꯨꯝꯗ ꯄꯝ ꯀꯥꯝꯕ ꯍꯥꯏꯅ ꯑꯩꯈꯣꯏ ꯅꯦꯕꯨꯂꯥꯏꯁ ꯇꯧꯕꯁꯦ ꯄꯣꯁ ꯀꯣꯚꯤꯗꯀꯤ ꯃꯇꯨꯡꯗ ꯑꯌꯥꯝꯕꯅ ꯃꯦꯁꯤꯟꯁꯤ ꯃꯌꯨꯝꯗ ꯂꯩꯈꯤꯕꯗꯒꯤ ꯃꯣꯏꯅ ꯍꯦꯛꯇ ꯀꯥꯝꯗꯩ ꯇꯧꯕ ꯌꯥꯎꯔꯝꯃꯦ꯫ ꯁꯤꯃ ꯇꯧꯕꯤꯒꯅꯨ꯫ ꯀꯔꯤꯒꯤꯅꯣꯗ ꯑꯩꯈꯣꯏ ꯏꯃꯥꯔꯖꯦꯟꯁꯤ ꯍꯥꯟꯅ ꯀꯥꯝꯈ꯭ꯔꯕ ꯑꯉꯥꯡ ꯄꯦꯔꯦꯟꯁꯅ ꯈꯪꯒꯅꯤ ꯁꯤ ꯗꯣꯁꯁꯤꯃ ꯁꯤ ꯀꯥꯝ, ꯑꯗꯨꯝ ꯀꯥꯟꯗ ꯏꯃꯥꯔꯖꯦꯟꯁꯤꯗ ꯀꯥꯝꯕ ꯌꯥꯏ꯫ ꯑꯗꯨ ꯀꯥꯝꯕ ꯍꯥꯏꯁꯦ ꯍꯧꯖꯤꯛꯇꯤ ꯄꯜꯁ ꯑꯣꯛꯁꯤꯃꯤꯇꯔꯅ ꯑꯩꯈꯣꯏꯅ ꯑꯣꯛꯁꯤꯖꯦꯟ ꯂꯦꯚꯦꯜ ꯌꯦꯡꯕ ꯆꯪꯉꯤ꯫ ꯀꯩꯒꯤꯅꯣꯗ ꯈꯦꯕꯁꯤꯗ ꯑꯉꯥꯡ ꯈꯔ ꯌꯥꯝ ꯀꯟꯅ ꯈꯦꯔꯒ ꯍꯦꯛꯇ ꯑꯣꯛꯁꯤꯖꯦꯟ ꯌꯥꯝ ꯇꯥꯔꯝꯃꯒꯗꯤ ꯑꯣꯛꯁꯤꯖꯦꯟ ꯌꯥꯎꯗꯅ ꯄꯝ ꯀꯥꯝꯕ ꯌꯥꯗꯦ, ꯅꯦꯕꯨꯂꯥꯏꯁ ꯇꯧꯕꯅ ꯇꯧꯔꯤꯁꯦ꯫ ꯁꯤꯗ ꯑꯩꯈꯣꯏꯅ ꯚꯦꯟꯇꯤꯂꯦꯁꯟ ꯄꯔꯐ꯭ꯌꯨꯖꯟ ꯃꯤꯁꯃꯦꯆ ꯇꯧꯕꯅ ꯑꯃ ꯂꯩꯔꯤ꯫ ꯑꯗꯨꯗꯤ ꯌꯥꯝ ꯊꯤꯅ ꯂꯥꯏꯕꯛ ꯊꯤꯕꯒ ꯊꯣꯛꯄ ꯌꯥꯎꯋꯤ꯫ ꯑꯗꯨꯅ ꯄꯦꯔꯦꯟꯠꯁꯤꯡꯅ ꯌꯥꯔꯤꯉꯩ ꯁꯦꯆꯨꯔꯦꯁꯟ ꯌꯦꯡꯉꯒꯗꯤ ꯌꯥꯔꯦ, ꯄꯜꯁ ꯑꯣꯛꯁꯤꯃꯤꯇꯔꯅ ꯌꯦꯡꯕꯤꯔꯣ꯫ 90, 95 ꯃꯊꯛꯇꯒ ꯂꯩꯔꯗꯤ ꯋꯤꯗꯥꯎꯠ ꯑꯣꯛꯁꯤꯖꯦꯟ ꯀꯥꯝꯕ ꯌꯥꯔꯦ꯫ ꯇꯥꯕꯨ ꯇꯥꯔꯝꯃꯗꯤ ꯑꯅꯛꯄ ꯍꯣꯁꯄꯤꯇꯥꯜꯗ ꯄꯨꯕꯤꯌꯨ, ꯁꯤꯃ ꯍꯥꯏꯖꯒꯦ꯫ ꯑꯗꯨꯒ ꯉꯁꯥꯏꯒꯤ ꯔꯦꯁꯄꯤꯔꯦꯇꯔꯤ ꯇ꯭ꯔꯦꯛ ꯏꯟꯐꯦꯛꯁꯟ ꯈꯦꯕꯒꯤꯅ ꯁꯤ ꯂꯩꯔꯒ, ꯁꯦꯀꯦꯟꯒꯤꯅ ꯕꯣꯇꯜꯒꯤ ꯃꯇꯥꯡꯁꯤꯃꯗꯤ ꯑꯩꯈꯣꯏ ꯕ꯭ꯔꯦꯁ ꯐꯤꯗꯤꯡꯒꯤꯗꯤ ꯑꯗꯨꯝ ꯇꯧ ꯂꯩꯔꯕꯅꯤ ꯐꯪꯁꯟ ꯑꯦꯋꯥꯔꯅꯦꯁ꯫ ꯑꯗꯨꯅ ꯑꯦꯛꯁꯀ꯭ꯂꯨꯁꯤꯞ ꯕ꯭ꯔꯦꯁ ꯐꯤꯗꯤꯡꯅꯤ, ꯕꯣꯇꯜ ꯐꯤꯗꯤꯡ ꯑꯦꯂꯥꯎ ꯇꯧꯗꯦ꯫ ꯌꯥꯔꯤꯉꯩ ꯕꯣꯇꯜ ꯐꯤꯗꯤꯡ ꯁꯨꯡꯄꯤ ꯄꯤꯕꯤꯒꯅꯨ꯫ ꯀꯩꯅꯣꯗ ꯕꯣꯇꯜ ꯐꯤꯗꯤꯡꯒꯤ ꯀꯥꯟꯅꯗꯕ ꯃꯌꯥꯝ ꯂꯩꯔꯦ, ꯑꯗꯨꯒꯤ ꯇꯣꯉꯥꯟꯅ ꯁꯦꯁꯟꯗ ꯍꯥꯟꯅꯁꯨ ꯑꯗꯨꯝ ꯃꯌꯥꯝ ꯑꯦꯋꯥꯔꯅꯦꯁ ꯄꯤꯔꯤꯁꯤꯅꯤ꯫ ꯕꯣꯇꯜ ꯐꯤꯗꯤꯡ ꯀꯣꯟꯅ ꯕꯣꯇꯜ ꯆꯥꯝꯕ ꯈꯣꯠꯄ ꯍꯥꯏꯕ, ꯄꯦꯔꯦꯟꯠꯁ ꯈꯔꯅ ꯕꯣꯇꯜ ꯑꯅꯧꯕ ꯁꯤꯖꯤꯟꯅꯩ, ꯑꯩꯈꯣꯏꯗꯤ ꯅꯧꯅ ꯍꯥꯞꯄꯦ, ꯑꯗꯨꯝꯕ ꯅꯧꯕꯒꯤ ꯋꯥ ꯅꯠꯇꯦ ꯑꯩꯈꯣꯏꯅ ꯍꯥꯏꯔꯤꯁꯦ꯫ ꯃꯥꯒꯤ ꯇꯤꯗꯤꯡ ꯄ꯭ꯔꯣꯕ꯭ꯂꯦꯝ ꯂꯩ꯫ ꯑꯗꯨꯒ ꯀꯩꯅꯣꯒꯤ ꯕꯣꯇꯜ ꯉꯁꯥꯏ ꯐꯤꯗꯤꯡ ꯁꯨꯝ ꯕꯣꯇꯜ ꯇꯧꯈꯤꯕ ꯑꯉꯥꯡꯁꯤꯅ ꯃꯃꯥꯗꯒꯤ ꯆꯨꯞꯄꯗ ꯁꯛꯀꯤꯡ ꯃꯥꯏ ꯉꯝꯃꯣꯏ, ꯈꯤꯇꯪ ꯍꯩꯅꯗꯕ ꯍꯥꯟꯅ ꯁꯨꯝ ꯍꯦꯕꯤꯠꯇꯨꯅ꯫ ꯁꯤꯒꯤ ꯄ꯭ꯔꯣꯕ꯭ꯂꯦꯝ ꯈꯔ ꯂꯩꯔꯤ꯫ ꯑꯗꯒꯤ ꯀꯣꯟꯅ ꯌꯥꯗꯒ ꯃꯥꯜꯂꯨ꯫ ꯑꯗꯨꯅ ꯕꯣꯇꯜꯗꯤ ꯌꯥꯔꯤꯉꯩ ꯄꯤꯕꯤꯗꯕ꯫ ꯃꯃꯥꯒꯤ ꯊꯣꯛꯇ ꯊꯣꯛꯇ꯭ꯔꯒꯁꯨ ꯑꯩꯈꯣꯏ ꯇꯣꯉꯥꯟꯅ ꯑꯗꯨꯝ ꯒ꯭ꯂꯥꯁꯇꯒꯤ ꯑꯗꯨꯝ ꯇꯧꯔꯒ ꯁ꯭ꯄꯨꯟ ꯐꯤꯗꯤꯡꯒ ꯇꯣꯉꯥꯟꯅ ꯇꯥꯛꯄ ꯍꯧꯖꯤꯛꯇꯤ ꯁꯦꯟꯇꯔ ꯈꯨꯗꯤꯡꯒꯤ ꯂꯩꯔꯦ꯫ ꯍꯣꯏ꯫ ꯍꯜꯂꯣ꯫ Hello, hello. Hello. ꯇꯥꯖꯔꯦ, ꯃꯤꯡ ꯍꯥꯏꯕꯤꯌꯨ꯫ ꯀꯩꯅꯣ, ꯗꯣꯛꯇꯔꯗꯒꯤ ꯑꯩ ꯋꯥꯍꯪ ꯑꯝꯇ ꯍꯪꯖꯒꯦ ꯇꯧꯕ, ꯁꯥꯔ꯫ ꯇꯥꯛꯄꯤꯌꯨ, ꯇꯥꯛꯄꯤꯌꯨ꯫ ꯗꯣꯛꯇꯔ, ꯀꯩꯅꯣ, ꯑꯩꯈꯣꯏꯒꯤ ꯀꯩꯅꯣꯁꯦ, ꯑꯩꯈꯣꯏ ꯑꯉꯥꯡꯁꯦ, ꯑꯩꯈꯣꯏ ꯑꯉꯥꯡꯁꯤ ꯀꯩꯅꯣ ꯇꯧꯕ, ꯑꯩꯈꯣꯏꯒꯤ ꯃꯇꯝ ꯆꯨꯞꯄꯗ ꯑꯩꯈꯣꯏꯒꯤ ꯅꯥꯇꯣꯟ ꯐꯨꯜꯂꯒ ꯑꯗꯨꯝ ꯂꯩꯕ ꯍꯥꯏꯇꯥꯔꯦ꯫ ꯑꯗꯨꯒ ꯉꯁꯥꯏꯒꯤ ꯀꯩꯅꯣ, ꯑꯩꯈꯣꯏꯒꯤ ꯂꯣꯛꯀꯤ ꯍꯤꯗꯥꯛ ꯊꯥꯕꯤꯌꯣ, ꯑꯗꯨ ꯍꯤꯗꯥꯛ ꯊꯥꯕꯤꯌꯣ, ꯗꯣꯛꯇꯔꯗ ꯆꯠꯂꯒ ꯀꯩꯅꯣ ꯇꯧꯕꯗ ꯑꯩꯈꯣꯏꯒꯤ ꯊꯥꯔꯤꯈꯩꯗꯤ ꯑꯗꯨꯝ ꯐꯕ꯫ ꯑꯗꯨꯒ ꯉꯁꯥꯏꯒꯤ ꯍꯤꯗꯥꯛꯁꯦ, ꯑꯗꯨꯒ ꯏꯪꯉꯒꯁꯨ ꯍꯦꯟꯅ ꯐꯨꯟꯕꯁꯨ ꯍꯦꯜꯂꯦ, ꯑꯗꯨꯒ ꯍꯤꯗꯥꯛꯇꯣ ꯊꯥꯔꯤꯈꯩꯗꯤ ꯑꯗꯨꯝ ꯐꯕ꯫ ꯑꯗꯨ ꯃꯁꯤ ꯑꯗꯨꯝ ꯊꯥꯔꯒ ꯂꯩꯒꯗ꯭ꯔꯥ? ꯑꯗꯣ ꯉꯁꯥꯏꯒꯤ ꯃꯁꯤꯁꯤꯅ ꯀꯔꯤ ꯀꯔꯤ ꯀꯩꯅꯣ ꯇꯧꯕ ꯂꯥꯛꯀꯗꯒꯦ? ꯑꯗꯨ ꯑꯝꯇ ꯁꯨꯝ ꯗꯣꯛꯇꯔꯗꯒꯤ ꯇꯥꯖꯒꯦꯅ꯫ ꯍꯣꯏ꯫ ꯐꯅꯤ, ꯐꯅꯤ꯫ ꯆꯨꯝꯃꯦ, ꯉꯁꯥꯏꯒꯤ ꯈꯦꯕꯁꯦ ꯉꯁꯥꯏ ꯃꯈꯜ ꯍꯥꯏꯖꯈꯔꯦ ꯈꯔ꯫ ꯀꯨꯏꯅ ꯁꯨꯝ ꯈꯦꯔꯛꯑꯒꯗꯤ ꯑꯗꯨ ꯔꯤꯑꯦꯛꯇꯤꯚ ꯑꯦꯌꯔꯋꯦꯗꯤ ꯇꯣꯉꯥꯜꯂꯦ, ꯑꯗꯨꯒꯤꯗꯤ ꯌꯦꯡꯕ ꯑꯃ ꯆꯪꯉꯦ꯫ ꯑꯗꯨꯒ ꯉꯁꯥꯏꯒꯤ ꯅꯥꯇꯣꯟ ꯐꯨꯟꯕ ꯍꯥꯏꯕꯁꯤꯗ ꯑꯩꯅ ꯊꯝꯖꯅꯤꯡꯉꯤ, ꯅꯥꯇꯣꯟ ꯐꯨꯟꯕꯁꯦ ꯑꯉꯥꯡ ꯃꯆꯥ ꯍꯧꯖꯤꯛ ꯈ꯭ꯋꯥꯏꯗꯒꯤ ꯄꯦꯔꯦꯟꯁꯁꯤꯡꯅ ꯋꯥꯔꯤꯁꯦ ꯄꯣꯛꯇꯕ ꯉꯥꯏꯔꯤꯕ ꯑꯉꯥꯡꯁꯤꯡꯒꯤ ꯅꯥꯇꯣꯟ ꯐꯨꯟꯕꯁꯤꯅꯤ꯫ ꯁꯤ ꯅꯣꯔꯃꯦꯜꯅꯤ꯫ ꯑꯩꯈꯣꯏꯅ ꯋꯦꯗꯔ ꯃꯥꯗꯤ ꯃꯃꯥꯒꯤ ꯄꯨꯛꯅꯨꯡꯗ ꯂꯨꯝꯅ ꯂꯩꯔꯝꯃꯒ ꯃꯄꯥꯟꯒꯤ ꯅꯨꯡꯁꯤꯠ ꯑꯩꯈꯣꯏꯒꯤ ꯇꯦꯝꯄꯔꯦꯆꯔ ꯂꯣ ꯑꯣꯏꯕ ꯃꯇꯝꯗ ꯅꯥꯇꯣꯟꯗ ꯀꯟꯖꯦꯁꯟ ꯇꯧꯕ ꯀꯧꯏ꯫ ꯑꯩꯈꯣꯏꯅ ꯕ꯭ꯂꯗ ꯐ꯭ꯂꯣ ꯍꯦꯟꯒꯠꯄ ꯅꯠꯇ꯭ꯔꯒ ꯅꯣꯁ ꯕ꯭ꯂꯣꯛ ꯇꯧꯔꯀꯥꯟꯗꯅꯦ ꯐꯨꯜꯂꯤꯁꯦ꯫ ꯑꯗꯒꯤ ꯑꯉꯥꯡꯁꯦ ꯈ꯭ꯋꯥꯏ ꯅꯨꯡꯉꯥꯏꯇꯕ ꯃꯣꯏꯗꯤ ꯑꯣꯕ꯭ꯂꯤꯒꯦꯠ ꯅꯦꯖꯦꯜ ꯕ꯭ꯔꯤꯗꯤꯡ, ꯃꯣꯏꯗꯤ ꯅꯥꯇꯣꯟꯗꯒꯤ ꯁꯣꯔ ꯍꯣꯟꯕ ꯑꯉꯥꯡ ꯃꯆꯥ ꯑꯄꯤꯛꯄꯁꯤꯡꯁꯦ ꯌꯥꯗꯩ ꯍꯣꯟꯗꯦ ꯃꯣꯏꯗꯤ꯫ ꯑꯗꯨꯅ ꯅꯥꯇꯣꯟꯁꯦ ꯈꯤꯇꯪ ꯐꯨꯟꯕ ꯃꯍꯤꯕꯨ ꯆꯦꯜꯂꯁꯨ ꯑꯗꯩ ꯍꯥꯛꯊꯤ ꯀꯥ ꯑꯗꯨꯒꯤ ꯃꯇꯨꯡꯗ ꯃꯣꯏꯗꯤ ꯁꯣꯔ ꯍꯣꯟꯕ ꯋꯥꯔꯛꯑꯅꯤ ꯑꯗꯨꯝ꯫ ꯑꯗꯨꯝ ꯀꯥꯟꯗ ꯑꯩꯈꯣꯏꯅ ꯀꯩꯁꯨ ꯌꯥꯝꯅ ꯍꯤꯗꯥꯛ ꯗꯔꯀꯥꯔ ꯑꯣꯏꯗꯦ, ꯉꯥꯛꯇꯪ ꯌꯨꯝꯈꯠꯂ ꯊꯝꯕꯤꯕ, ꯀꯥ ꯂꯨꯝꯍꯟꯕꯤꯕ, ꯑꯗꯩ ꯑꯩꯈꯣꯏꯅ ꯁꯦꯂꯥꯏꯟ ꯗ꯭ꯔꯣꯞ ꯑꯃ ꯍꯥꯞꯄꯦ ꯅꯥꯇꯣꯟꯒꯤ, ꯑꯗꯨ ꯃꯌꯥꯝꯅ ꯐꯅꯕ, ꯑꯗꯨ ꯐꯨꯟꯕ ꯐꯅꯕ ꯅꯠꯇꯦ, ꯃꯥꯗꯤ ꯈꯤꯇꯪ ꯁꯨꯗꯤꯡ ꯏꯐꯦꯛ ꯇꯧꯕꯒꯨꯝꯕ ꯅꯠꯇ꯭ꯔꯒ ꯉꯁꯥꯏꯒꯤ ꯀꯪꯁꯜꯂꯤꯕꯗꯨ ꯆꯣꯠꯊꯣꯛꯅꯕ ꯍꯥꯏꯇꯥꯔꯦ, ꯑꯗꯨꯝꯕꯒꯤ ꯑꯣꯏꯅ ꯍꯥꯞꯄꯅꯤ ꯃꯌꯥꯝ꯫ ꯑꯗꯨꯅ ꯍꯦꯛꯇ ꯐꯨꯟꯕ ꯂꯣꯏ ꯐꯒꯅꯤ ꯍꯥꯏꯕ ꯅꯠꯇꯦ꯫ ꯑꯗꯨꯅ ꯃꯥꯒꯤꯗꯤ ꯂꯨꯝꯅ ꯊꯝꯕꯤꯔꯣ꯫ ꯑꯗꯨꯒ ꯅꯥꯇꯣꯟ ꯐꯨꯟꯕꯒꯤ ꯃꯇꯥꯡ ꯍꯥꯏꯔꯒꯗꯤ ꯉꯁꯥꯏ ꯑꯉꯥꯡ ꯍꯤꯗꯥꯛꯁꯤꯗ ꯌꯥꯝ ꯗꯔꯀꯥꯔ ꯑꯣꯏꯗꯦ ꯃꯌꯥꯝ, ꯄꯤꯛꯏꯕ ꯑꯉꯥꯡ ꯃꯔꯨꯑꯣꯏꯅ꯫ ꯑꯄꯤꯛꯄ ꯉꯁꯥꯏ ꯑꯩꯅ ꯍꯥꯏꯖꯈꯤꯕꯗꯣ, ꯅꯥꯇꯣꯟ ꯐꯨꯜꯂꯁꯨ ꯃꯕꯨꯛ ꯊꯟꯈꯤ ꯀꯩꯁꯨ ꯄꯥꯈꯠꯅꯤꯡꯉꯥꯏ ꯂꯩꯇꯦ꯫ ꯑꯗꯣ ꯐꯨꯜꯂꯒ ꯉꯥꯛꯇꯪ ꯆꯤꯡꯉꯝꯗꯕꯗꯨꯅ ꯇꯣꯉꯥꯜꯂꯦ꯫ ꯑꯗꯨꯒꯤꯗꯤ ꯇꯣꯉꯥꯟꯅ ꯁꯥꯅ ꯊꯝꯕꯤꯕ, ꯑꯗꯒꯤ ꯃꯃꯥꯒꯤ ꯃꯅꯥꯛꯇ ꯃꯃꯥꯅ ꯑꯗꯨꯝ ꯐꯖꯅ ꯄꯝꯃꯒ ꯊꯝꯕꯤꯕ, ꯑꯗꯩ ꯃꯤꯒ ꯌꯥꯝ ꯄꯝꯍꯟꯕꯤꯗꯕ, ꯈꯨꯠ ꯁꯦꯡꯅ ꯍꯥꯝꯕ, ꯁꯤꯒꯨꯝꯕ ꯃꯌꯥꯝꯁꯤꯃ ꯃꯔꯨ ꯑꯣꯏꯔꯦ꯫ ꯑꯗꯨꯒ ꯑꯉꯥꯡ ꯃꯆꯥꯒꯤꯗ ꯉꯁꯥꯏ ꯅ꯭ꯌꯨꯕꯣꯔꯟꯒꯤꯗꯁꯨ ꯄꯦꯔꯦꯟꯁꯅ ꯈ꯭ꯋꯥꯏ ꯀꯟꯁꯔꯟ ꯑꯣꯏꯔꯤꯁꯦ ꯈꯣꯡ ꯇꯣꯏꯅ ꯍꯥꯝꯕꯒꯤ ꯄꯥꯈꯠꯀꯜꯂꯦ꯫ ꯑꯩꯈꯣꯏꯅ ꯒꯦꯁꯇ꯭ꯔꯣꯀꯣꯂꯤꯛ ꯔꯤꯐ꯭ꯂꯦꯛꯁ ꯀꯧꯏ, ꯃꯃꯥꯒꯤ ꯃꯕꯨꯛ ꯍꯦꯛ ꯊꯕꯛꯀ ꯑꯗꯨꯝ ꯐꯥꯏꯕ ꯌꯥꯏ꯫ ꯄꯤꯠ ꯄꯤꯠ ꯆꯤꯠꯄ ꯍꯥꯏꯇꯥꯔꯦ, ꯌꯥꯝ ꯐꯥꯏꯗꯕ꯫ ꯑꯗꯨ ꯃꯁꯥꯗꯤ ꯑꯗꯨꯝ ꯑꯦꯛꯇꯤꯚ ꯑꯣꯏꯅ ꯃꯕꯨꯛ ꯊꯥꯗꯦ, ꯑꯗꯨ ꯅꯣꯔꯃꯦꯜꯅꯤ꯫ ꯑꯗꯨ ꯅꯠꯇꯕ ꯖꯣꯟꯗꯤꯁꯀ ꯌꯥꯝ ꯃꯆꯨ ꯌꯥꯝꯈꯠꯂꯛꯑꯕ, ꯑꯗꯒꯤ ꯇꯣꯏꯅ ꯑꯣꯈꯠꯂꯛꯑꯕ, ꯃꯃꯥꯒꯤ ꯊꯧ ꯌꯥꯔꯛꯇ꯭ꯔꯕ, ꯑꯗꯒꯤ ꯃꯨꯁꯟꯗꯅ ꯃꯈꯨꯠ ꯃꯈꯣꯡꯒ ꯂꯣꯏ ꯃꯨꯁꯟꯕ, ꯃꯃꯥꯏꯒ ꯃꯨꯁꯟꯕ ꯌꯥꯎꯔꯗꯤ ꯃꯣꯏꯁꯦ ꯗꯦꯟꯖꯔ ꯁꯥꯏꯟꯁꯤꯡ ꯁꯤꯕꯨ ꯑꯣꯏꯔꯒꯗꯤ ꯑꯅꯛꯄ ꯗꯣꯛꯇꯔ ꯑꯗꯨꯝ ꯌꯦꯡꯕꯤꯌꯨ꯫ ꯍꯜꯂꯣ꯫ ꯍꯜꯂꯣ꯫ ꯇꯥꯖꯔꯦ꯫ ꯃꯤꯡ ꯂꯩꯐꯝ ꯍꯥꯏꯕꯤꯌꯨ꯫ ꯑꯩ ꯊꯥꯡꯒꯗꯒꯤ ꯁꯔꯠꯆꯟꯗ꯭ꯔ꯫ ꯇꯥꯛꯄꯤꯌꯨ꯫ ꯑꯉꯥꯡꯁꯤ ꯑꯩꯈꯣꯏꯒꯤ ꯏꯁꯨ ꯅꯨꯄꯥ ꯑꯃ, ꯊꯥ 5ꯒ ꯅꯨꯃꯤꯠ 15ꯅꯤꯃꯨꯛ ꯁꯨꯔꯕ ꯍꯥꯏꯇꯥꯔꯦ꯫ ꯑꯗꯨ ꯃꯁꯤ ꯀꯩꯅꯣꯗ, ꯃꯀꯣꯛꯁꯤꯗ ꯍꯨꯃꯥꯡ ꯌꯥꯝꯅ ꯀꯥꯒꯟꯕ, ꯃꯀꯣꯛꯀꯤ ꯁꯔꯨꯛ ꯁꯥꯕ꯫ ꯃꯁꯤ ꯀꯔꯤ ꯀꯔꯤ ꯄ꯭ꯔꯣꯕ꯭ꯂꯦꯝ ꯂꯩꯕꯒꯦ ꯑꯉꯥꯡꯁꯤꯒꯤ? ꯍꯥꯏꯐꯦꯠꯇꯪ ꯗꯥꯛꯇꯔꯅ ꯍꯥꯏꯕꯤꯕ ꯌꯥꯕ꯭ꯔꯥ? ꯊꯥ 5꯫ ꯊꯥ 5ꯒ ꯅꯨꯃꯤꯠ 15ꯅꯤ꯫ ꯌꯥꯏ, ꯆꯨꯝꯃꯦ꯫ ꯀꯩꯅꯣꯅꯤ, ꯁꯤ ꯑꯉꯥꯡ ꯑꯗꯨꯝ ꯊꯦꯡꯅꯅꯤ꯫ ꯍꯨꯃꯥꯡ ꯌꯥꯝ ꯀꯥꯡꯒꯟꯕ ꯑꯉꯥꯡ꯫ ꯅꯣꯔꯃꯦꯂꯤ ꯍꯨꯃꯥꯡ ꯄꯨꯀꯥꯡ ꯀꯥꯡꯕ ꯑꯉꯥꯡ ꯃꯁꯥ ꯊꯥ 5ꯗꯤ 7 ꯁ꯭ꯋꯥꯏꯗ ꯃꯁꯥꯒꯤ ꯑꯦꯛꯇꯤꯚ ꯑꯣꯏꯕꯒꯤ ꯀꯥꯡ ꯑꯗꯨꯝ ꯀꯥꯡꯖꯕꯅꯤ꯫ ꯁꯤ ꯀꯩꯁꯨ ꯌꯥꯝꯅ ꯀꯟꯁꯔꯟ ꯑꯣꯏꯗꯦ꯫ ꯉꯁꯥꯏ ꯐꯖꯅ ꯑꯦꯛꯇꯤꯚ ꯑꯣꯏꯔꯕ ꯃꯃꯥꯒꯤ ꯊꯥꯛꯑꯒ ꯃꯊꯤ ꯃꯌꯨꯡ ꯅꯣꯔꯃꯦꯜ ꯑꯣꯏꯔꯒꯗꯤ ꯀꯩꯁꯨ ꯄꯥꯈꯠꯅꯤꯡꯉꯥꯏ ꯂꯩꯇꯦ꯫ ꯑꯗꯨ ꯅꯠꯇꯕ ꯍꯨꯃꯥꯡꯁꯦ ꯄꯨꯛꯆꯣꯠ ꯆꯣꯠꯂꯒ ꯃꯈꯣꯡ ꯃꯈꯨꯠꯅ ꯏꯪꯊꯔꯛꯑꯕ, ꯆꯣꯠ ꯆꯣꯠꯇꯪ ꯂꯥꯎꯔ ꯅꯞꯄ ꯂꯩꯕ ꯑꯗꯨꯒꯨꯝꯕ ꯅꯠꯇ꯭ꯔꯒ ꯆꯥꯎꯖꯟ ꯊꯤꯕ ꯑꯇꯩ ꯌꯦꯡꯉꯛꯀꯗꯧꯕꯅꯤ꯫ ꯀꯩꯒꯨꯝꯕ ꯍꯨꯃꯥꯡ ꯁꯧꯔꯦ ꯍꯥꯏꯔꯒꯗꯤ ꯁꯨꯝ ꯌꯥꯝ ꯍꯦꯟꯖꯜꯂꯒꯗꯤ ꯆꯦꯛ ꯇꯧꯕ ꯑꯃ ꯆꯪꯉꯤ꯫ ꯑꯇꯣꯞꯄ ꯑꯩꯈꯣꯏꯅ ꯊꯥꯏꯔꯣꯏꯗ ꯔꯤꯂꯦꯇꯦꯗ ꯗꯤꯖꯤꯖꯀꯁꯨ ꯈꯔꯗꯤ ꯂꯩ꯫ ꯂꯣꯏꯅ ꯍꯨꯃꯥꯡ ꯊꯣꯛꯑꯦ ꯍꯦꯛꯇ ꯅꯣꯔꯃꯦꯜ ꯑꯣꯏꯌꯦꯅ ꯍꯥꯏꯕꯗꯤ ꯅꯠꯇꯦ꯫ ꯑꯗꯨ ꯌꯥꯝ ꯍꯦꯟꯖꯜꯂꯒꯗꯤ ꯌꯦꯡꯊꯣꯛꯄꯤꯔꯒ ꯂꯣꯏꯔꯦ꯫ ꯍꯣꯏ, ꯍꯣꯏ꯫ ꯑꯗꯨ ꯈꯔꯈꯩ ꯊꯣꯛꯄꯗꯨꯗꯤ ꯅꯣꯔꯃꯦꯜꯅꯦ ꯑꯗꯨꯝ ꯂꯧꯕ ꯌꯥꯏꯑꯕ, ꯗꯣꯛꯇꯔ? ꯌꯥꯏ, ꯑꯗꯨꯝ ꯀꯩꯅꯣꯅꯦ, ꯑꯦꯛꯇꯤꯚ ꯑꯣꯏꯕ ꯀꯥꯟꯗ ꯑꯗꯨꯝ ꯍꯨꯃꯥꯡ ꯊꯣꯛꯀꯅꯤ, ꯑꯗꯨ ꯇꯩꯊꯣꯛꯄꯤꯔ ꯂꯣꯏꯔꯦ, ꯈꯤꯇꯪ ꯀꯪꯅ ꯊꯝꯕꯤꯕ꯫ ꯑꯗꯨꯒ ꯃꯔꯨ ꯑꯣꯏꯅ ꯃꯁꯤꯗ ꯍꯥꯏꯖꯅꯤꯡꯕ ꯑꯃꯅ, ꯄꯥꯎꯗꯔ ꯍꯦꯛꯇ ꯆꯥꯏꯁꯤꯜꯂꯝꯃꯤ ꯃꯌꯥꯝꯅ ꯍꯨꯃꯥꯡ ꯊꯣꯛꯑꯦꯅ, ꯌꯥꯔꯤꯈꯩ ꯄꯥꯎꯗꯔ ꯁꯤꯖꯤꯟꯅꯕꯤꯒꯅꯨ, ꯐꯤꯅ ꯀꯪꯅ ꯇꯩꯊꯣꯛꯑꯒ ꯀꯪꯅ ꯑꯗꯨꯝ ꯊꯝꯕꯤꯕꯅ ꯐꯕ ꯍꯦꯜꯂꯤ꯫ ꯍꯜꯂꯣ꯫ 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 ꯇꯥꯖꯔꯦ, ꯃꯤꯡ ꯂꯩꯐꯝ ꯍꯥꯏꯕꯤꯌꯨ꯫ ꯐꯣꯟ ꯇꯧꯖꯕ ꯑꯩꯍꯥꯛꯁꯤ ꯈꯥꯡꯉꯕꯣꯛ ꯁꯣꯔꯣꯛ ꯋꯥꯡꯃ ꯄꯥꯔꯠ 1ꯗꯒꯤ ꯂꯥꯏꯁ꯭ꯔꯝ ꯍꯦꯃꯟꯇ꯫ ꯍꯥꯏꯕꯤꯌꯨ꯫ ꯉꯁꯤꯒꯤ ꯊꯝꯕꯤꯔꯤꯕ ꯇꯣꯄꯤꯛꯁꯤꯗ ꯗꯣꯛꯇꯔꯅ ꯑꯩꯈꯣꯏ ꯃꯇꯝꯁꯤ ꯂꯣꯏꯁꯤꯜꯂꯕꯅꯤ꯫ ꯗꯣꯛꯇꯔ, ꯀꯔꯤ ꯀꯔꯤ ꯇꯧꯕ ꯌꯥꯕ ꯍꯥꯏꯕ ꯑꯩꯈꯣꯏ ꯋꯥꯍꯩ ꯑꯃꯇꯪ ꯑꯩꯈꯣꯏꯒꯤ ꯇꯉꯥꯏ ꯐꯗꯅ ꯑꯗꯨꯝ ꯍꯣꯏ, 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 ꯍꯣꯏ꯫ ꯀꯟꯀ꯭ꯂꯨꯗꯤꯡ ꯔꯤꯃꯥꯔꯛꯁ ꯌꯥꯝꯅ ꯒ꯭ꯌꯥꯟ ꯇꯥꯅ ꯍꯦꯃꯟꯇꯅ ꯍꯥꯏꯕꯤꯔꯛꯑꯦ꯫ ꯑꯩꯈꯣꯏꯅ ꯍꯪꯖꯅꯤꯡꯕꯗꯨ ꯍꯦꯃꯟꯇꯅ ꯍꯪꯕꯤꯔꯛꯑꯦ꯫ ꯂꯣꯏꯁꯤꯜꯂꯝꯗꯥꯏꯁꯤꯗꯩꯁꯤꯗ ꯑꯉꯥꯡꯒꯤ ꯈꯟꯅꯒꯗꯕ ꯇꯣꯄꯤꯛꯇꯤ ꯌꯥꯝ ꯂꯩꯍꯧꯔꯦ꯫ ꯑꯗꯣ ꯍꯧꯖꯤꯛꯀꯤ ꯉꯁꯤꯒꯤ ꯈꯟꯅꯖꯔꯤꯕꯁꯤꯒ ꯃꯔꯤ ꯂꯩꯅꯅ ꯗꯣꯛꯇꯔꯅ ꯂꯣꯏꯁꯤꯜꯂꯝꯗꯥꯏꯁꯤꯗꯩꯁꯤꯗ ꯀꯔꯤ ꯀꯔꯤ ꯃꯦꯁꯦꯖ ꯃꯌꯥꯝꯗ ꯄꯤꯕꯤꯅꯤꯡꯉꯤ, ꯇꯥꯛꯄꯤꯌꯨ꯫ ꯆꯨꯝꯃꯦ, ꯃꯦꯁꯦꯖ ꯑꯗꯨꯝ ꯑꯉꯥꯡꯒꯤꯗꯤ ꯃꯁꯥ ꯐꯕ ꯍꯥꯏꯁꯦ ꯃꯃꯥ ꯃꯄꯥꯗ ꯂꯣꯏꯅ ꯄꯥꯝꯃꯤ꯫ ꯉꯁꯥꯏ ꯑꯩꯅ ꯍꯟꯖꯤꯟ ꯍꯟꯖꯤꯟ ꯍꯥꯏꯈ꯭ꯔꯦ, ꯑꯗꯨꯝ prevention is better than cure꯫ ꯄꯣꯛꯇ꯭ꯔꯤꯉꯩꯗꯒꯤ ꯑꯗꯨꯝ ꯄ꯭ꯂꯥꯟ ꯇꯧꯕꯤꯒꯗꯕꯅꯤ ꯂꯣꯏꯅꯃꯛ꯫ ꯑꯗꯨꯒ ꯉꯁꯥꯏꯒꯤ ꯃꯇꯝ ꯆꯥꯅ ꯃꯃꯥꯒꯤ ꯈꯣꯝꯂꯥꯡ ꯄꯤꯊꯛꯄꯗꯒꯤ ꯍꯧꯔꯒ ꯃꯇꯝ ꯆꯥ ꯆꯥꯅ ꯅꯨꯡꯉꯥꯏꯔꯛꯇꯕꯗ ꯗꯣꯛꯇꯔ ꯌꯦꯡꯕꯤꯕ, ꯑꯗꯩ ꯇꯤꯀꯥ ꯃꯇꯝ ꯆꯥꯅ ꯊꯥꯕ ꯌꯧꯕ꯫ ꯑꯉꯥꯡꯒꯤꯗꯤ ꯈ꯭ꯋꯥꯏ ꯐꯕ ꯍꯥꯏꯗꯤ ꯇꯤꯀꯥꯁꯤꯡꯁꯦ ꯃꯇꯝ ꯆꯥ ꯆꯥꯅ ꯐꯖꯅ ꯊꯥꯔꯗꯤ ꯑꯅꯥꯕ ꯐꯅꯌꯥꯝꯅꯗꯤ ꯉꯥꯛꯊꯣꯛꯄ ꯉꯝꯒꯅꯤ꯫ ꯑꯗꯨꯒ ꯃꯇꯝ ꯃꯇꯝꯒꯤ ꯔꯤꯂꯦꯇꯦꯠ ꯅꯨꯡꯉꯥꯏꯇ꯭ꯔꯒꯅ ꯗꯣꯛꯇꯔ ꯇꯥꯟꯅꯕꯤꯕ ꯑꯅꯛꯄꯗ꯫ ꯑꯗꯨꯒ ꯉꯁꯥꯏ ꯆꯤꯟꯖꯥꯛꯁꯤꯃ ꯐꯖꯅ ꯑꯐꯕ ꯆꯤꯟꯖꯥꯛ ꯉꯁꯥꯏꯁꯨ ꯍꯥꯏꯖꯈ꯭ꯔꯦ, ꯃꯃꯥ ꯃꯄꯥꯅ ꯌꯨꯝꯗ ꯐꯪꯉꯤꯕꯁꯤꯡꯁꯤ ꯌꯥꯔꯤꯉꯩ ꯐꯖꯅ ꯃꯇꯝ ꯆꯥꯅ ꯕꯦꯂꯦꯟꯁ ꯗꯥꯏꯠ ꯍꯥꯏꯇꯥꯔꯦ, ꯑꯩꯈꯣꯏꯅ ꯕꯦꯂꯦꯟꯁ ꯗꯥꯏꯠꯁꯤꯃ ꯁꯨꯅꯕ ꯐꯖꯅ ꯄꯤꯖꯔꯒꯗꯤ ꯑꯗꯨꯝ ꯑꯉꯥꯡꯁꯤꯡ ꯑꯌꯥꯝꯕꯅ ꯃꯁꯥ ꯐꯒꯅꯤ꯫ ꯍꯣꯏ, ꯌꯥꯝ ꯅꯨꯡꯉꯥꯏꯖꯔꯦ ꯗꯣꯛꯇꯔ꯫ ꯈꯟꯅꯒꯗꯕ ꯑꯦꯔꯤꯌꯥ ꯃꯌꯥꯝ ꯑꯃꯁꯨ ꯂꯩꯍꯧꯔꯤ, ꯑꯗꯨ ꯃꯊꯪꯗ ꯈꯨꯗꯣꯡꯆꯥꯕ ꯑꯃꯨꯛ ꯂꯧꯖꯒꯦ꯫ ꯑꯏꯪ ꯑꯁꯥ ꯑꯣꯜꯂꯛꯄꯒꯤ ꯑꯉꯥꯡꯁꯤꯡꯗ ꯊꯦꯡꯅꯕ ꯑꯅꯥꯕꯁꯤꯡ ꯍꯥꯏꯕꯁꯤꯒꯤ ꯃꯇꯥꯡꯗ ꯄꯤꯗꯤꯌꯥꯇ꯭ꯔꯤꯛ ꯀꯟꯁꯜꯇꯦꯟꯠ ꯗꯣꯛꯇꯔ ꯂꯣꯡꯖꯝ ꯕꯁꯟꯇ ꯂꯦꯡꯕꯤꯔꯛꯇꯨꯅ ꯋꯥꯐꯝ ꯀꯌꯥ ꯇꯥꯛꯄꯤꯈꯤꯕ ꯗꯣꯛꯇꯔꯕꯨ ꯊꯥꯒꯠꯆꯔꯤ꯫ Thank you, thank you.